ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯕꯣꯝ ꯑꯃꯗꯤ ꯈꯨꯠꯂꯥꯏꯁꯤꯡ ꯐꯥꯒꯠꯈ꯭ꯔꯦ꯫ ꯕꯤꯁꯅꯨꯄꯨꯔ ꯗꯤꯁꯇ꯭ꯔꯤꯛꯀꯤ ꯋꯥꯉꯨ ꯅꯥꯎꯗꯈꯣꯡ ꯃꯩꯆꯥꯛꯄꯤ ꯆꯤꯡꯗ ꯀꯝꯕꯥꯏꯟ ꯇꯤꯝ ꯑꯃꯅ ꯊꯤ ꯍꯨꯝꯕꯗ ꯕꯣꯝ ꯌꯥꯎꯅ ꯈꯨꯠꯂꯥꯏ ꯀꯌꯥ ꯐꯥꯒꯠꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯉꯁꯤ ꯑꯌꯨꯛ ꯄꯨꯡ 5 ꯈꯔ ꯍꯦꯜꯂꯛꯄꯗ ꯕꯤꯁꯅꯨꯄꯨꯔ ꯗꯤꯁꯇ꯭ꯔꯤꯛ ꯀꯃꯥꯟꯗꯣ, ꯀꯨꯝꯕꯤ ꯄꯨꯂꯤꯁ ꯁ꯭ꯇꯦꯁꯟꯒꯤ OC ꯑꯃꯗꯤ ꯄꯔꯁꯣꯅꯦꯜꯁꯤꯡ ꯂꯣꯏꯅꯅ ꯑꯅꯤꯁꯨꯕ ꯃꯍꯥ ꯔꯦꯖꯤꯃꯦꯟꯠꯀꯤ ꯄꯔꯁꯣꯅꯦꯜꯁꯤꯡ ꯌꯥꯎꯕ ꯑꯄꯨꯟꯕ ꯇꯤꯝ ꯑꯃꯅ ꯊꯤ ꯍꯨꯝꯕꯒꯤ ꯊꯕꯛ ꯑꯗꯨ ꯆꯠꯊꯈꯤꯕꯅꯤ꯫ ꯊꯤ ꯍꯨꯝꯕ ꯑꯗꯨꯗ 9 MM CMG 1ꯒ ꯂꯣꯏꯅꯅ ꯑꯍꯥꯡꯕ ꯃꯦꯒꯥꯖꯤꯟ ꯑꯃ, USꯇ ꯁꯥꯕ 9 MM ꯄꯤꯁꯇꯣꯜ ꯑꯃ, ꯀꯥꯞꯄ ꯌꯥꯔꯤꯕ ꯃꯔꯨ ꯃꯥꯄꯜ ꯌꯥꯎꯕ 9 MM ꯄꯤꯁꯇꯣꯜ ꯃꯦꯒꯥꯖꯤꯟ ꯑꯃ, ꯀꯟꯇ꯭ꯔꯤ ꯃꯦꯗ ꯄꯤꯁꯇꯣꯜ ꯑꯃ, ꯅꯝꯕꯔ 36 ꯍꯦꯟ ꯒ꯭ꯔꯦꯅꯦꯗ ꯑꯅꯤ, ꯏꯟꯆꯤ 2ꯒꯤ ꯍꯥꯏ ꯑꯦꯛꯁꯄ꯭ꯂꯣꯁꯤꯚ ꯃꯣꯔꯇꯥꯔ ꯕꯣꯝ ꯑꯃ, ꯏꯟꯆꯤ 2ꯒꯤ ILL mortar bomb ꯑꯃ, 7.62 MM ꯂꯥꯏꯚ ꯔꯥꯎꯟ 22 ꯐꯥꯒꯠꯄ ꯉꯝꯈꯤꯕꯅꯤ ꯍꯥꯏꯔꯤ꯫ ꯃꯈꯥ ꯇꯥꯔꯛꯄ ꯄꯥꯎꯗ, ꯑꯔꯥꯝꯕꯥꯏ ꯇꯦꯡꯒꯣꯜ ꯂꯥꯏꯑꯣꯟ ꯕ꯭ꯔꯤꯒꯦꯗꯀꯤ ꯇꯦꯡꯒꯣꯜꯂꯣꯏꯁꯤꯡꯅ ꯑꯃꯣꯠ ꯑꯀꯥꯏ ꯏꯔꯝ ꯅꯂꯥ ꯁꯦꯡꯗꯣꯛꯈ꯭ꯔꯦ꯫ ꯑꯔꯥꯝꯕꯥꯏ ꯇꯦꯡꯒꯣꯜꯅ ꯇꯣꯉꯥꯟ ꯇꯣꯉꯥꯟꯕ ꯃꯐꯝ ꯀꯌꯥꯗ ꯆꯠꯊꯔꯛꯄ ꯑꯃꯣꯠ ꯑꯀꯥꯏ ꯏꯔꯝ ꯅꯂꯥ ꯁꯦꯡꯗꯣꯛꯄꯒꯤ ꯗ꯭ꯔꯥꯏꯚꯀꯤ ꯁꯔꯨꯛ ꯑꯃ ꯑꯣꯏꯅ ꯉꯁꯤ ꯑꯔꯥꯝꯕꯥꯏ ꯇꯦꯡꯒꯣꯜ ꯂꯥꯏꯑꯣꯟ ꯕ꯭ꯔꯤꯒꯦꯗꯀꯤ ꯇꯦꯡꯒꯣꯜꯂꯣꯏꯁꯤꯡꯅ ꯃꯟꯇ꯭ꯔꯤ ꯄꯨꯈ꯭ꯔꯤ ꯂꯝꯂꯣꯡꯒꯩ ꯏꯔꯣꯡꯈꯣꯡꯗ ꯑꯃꯣꯠ ꯑꯀꯥꯏ ꯁꯦꯡꯗꯣꯛꯄꯒꯤ ꯗ꯭ꯔꯥꯏꯚ ꯑꯃ ꯄꯥꯡꯊꯣꯛꯈ꯭ꯔꯦ꯫ ꯗ꯭ꯔꯥꯏꯚ ꯑꯗꯨꯒ ꯃꯔꯤ ꯂꯩꯅꯅ ꯂꯥꯏꯑꯣꯟ ꯕ꯭ꯔꯤꯒꯦꯗ ꯀꯃꯥꯟꯗꯔ ꯅꯤꯔꯟꯖꯟ ꯀꯥꯉꯝꯕꯝꯅ ꯍꯥꯏ, ꯉꯁꯤ ꯄꯥꯡꯊꯣꯛꯂꯤꯕ ꯗ꯭ꯔꯥꯏꯚ ꯑꯁꯤ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯒꯤ ꯃꯤꯠꯌꯦꯡ ꯃꯈꯥꯗ ꯇꯤꯟꯖꯪ ꯀꯥꯏꯖꯪꯗꯕ ꯈꯨꯟꯅꯥꯏ ꯑꯃ ꯍꯥꯏꯕ ꯃꯍꯥꯛꯀꯤ ꯋꯥꯈꯜꯂꯣꯟ ꯑꯗꯨꯕꯨ ꯊꯕꯛ ꯑꯣꯏꯅ ꯑꯣꯟꯊꯣꯛꯄꯅꯤ꯫ ꯃꯃꯥꯡ ꯊꯥ ꯖꯨꯂꯥꯏꯗꯒꯤ ꯍꯧꯗꯨꯅ ꯑꯔꯥꯝꯕꯥꯏ ꯇꯦꯡꯒꯣꯜꯒꯤ ꯌꯨꯅꯤꯠ ꯄꯨꯝꯅꯃꯛꯅ ꯆꯠꯊꯔꯛꯄ ꯀꯦꯝꯄꯦꯟ ꯑꯁꯤꯒꯤ ꯁꯔꯨꯛ ꯑꯃ ꯑꯣꯏꯅ ꯉꯁꯤ ꯃꯟꯇ꯭ꯔꯤ ꯄꯨꯈ꯭ꯔꯤ ꯂꯝꯂꯣꯡꯒꯩ ꯏꯔꯣꯡꯈꯣꯡ ꯑꯁꯤꯒꯤ ꯁꯣꯛꯆꯤꯜꯂꯤꯕ ꯃꯐꯝꯁꯤꯡ ꯈꯔ ꯃꯈꯩ ꯑꯣꯏꯔꯕꯁꯨ ꯀꯜꯍꯧꯅꯕ ꯄꯥꯟꯗꯝꯗ ꯂꯥꯏꯑꯣꯟꯁ ꯕ꯭ꯔꯤꯒꯦꯗꯀꯤ ꯇꯦꯡꯒꯣꯜꯂꯣꯏꯁꯤꯡꯅ ꯑꯃꯣꯠ ꯑꯀꯥꯏ ꯁꯤꯠ ꯁꯦꯡꯕꯒꯤ ꯊꯕꯛ ꯄꯥꯡꯊꯣꯛꯄꯅꯤ꯫ ꯑꯔꯥꯝꯕꯥꯏ ꯇꯦꯡꯒꯣꯜ ꯍꯥꯏꯔꯒ ꯈꯨꯠꯂꯥꯏ ꯄꯥꯏꯗꯨꯅ ꯂꯥꯟ ꯈꯛꯇꯃꯛ ꯁꯣꯛꯅꯒꯅꯤ ꯍꯥꯏꯕ ꯂꯩꯇꯦ꯫ ꯑꯔꯥꯝꯕꯥꯏ ꯇꯦꯡꯒꯣꯜꯗꯤ ꯃꯤꯌꯥꯝꯒꯤꯅꯤ, ꯃꯤꯌꯥꯝꯒꯤ ꯌꯥꯏꯐꯅꯕ ꯊꯕꯛ ꯈꯨꯗꯤꯡꯃꯛ ꯅꯤꯡꯍꯟꯅꯕ ꯂꯩꯇꯅ ꯇꯧꯒꯅꯤ ꯍꯥꯏꯅꯁꯨ ꯃꯍꯥꯛꯅ ꯐꯣꯡꯗꯣꯛꯈꯤ꯫ ꯃꯈꯥ ꯇꯥꯔꯛꯄ ꯄꯥꯎꯗ, ꯂꯝꯕꯤ ꯁꯦꯝꯗꯕꯒꯤ ꯃꯥꯌꯣꯛꯇ ꯋꯥꯀꯠ ꯃꯤꯐꯝ ꯆꯠꯊꯈ꯭ꯔꯦ꯫ ꯍꯤꯌꯥꯡꯂꯝ ꯋꯥꯕꯒꯥꯏ ꯂꯝꯈꯥꯏꯗꯒꯤ ꯁꯨꯒꯨꯅꯨ ꯐꯥꯎꯕꯒꯤ ꯂꯝꯕꯤ ꯁꯦꯝꯗꯕꯒꯤ ꯃꯥꯌꯣꯛꯇ ꯂꯝꯈꯥꯏ ꯁꯨꯒꯨꯅꯨ Road State Highway Development and Demand Committeeꯅ ꯆꯪꯁꯤꯜꯂꯛꯄ ꯈꯣꯡꯖꯪꯒꯤ ꯃꯅꯨꯡ ꯆꯟꯅ ꯉꯁꯤ ꯂꯥꯡꯃꯩꯗꯣꯡ ꯊꯧꯅꯥꯎꯖꯝ ꯌꯥꯡꯗꯣꯡ ꯑꯃꯗꯤ ꯑꯦꯂꯥꯡ ꯈꯥꯡꯄꯣꯛꯄꯤꯒꯤ ꯃꯩꯔꯥ ꯄꯥꯏꯕꯤꯒꯤ ꯌꯥꯝꯂꯕ ꯏꯃꯥꯁꯤꯡꯅ ꯋꯥꯀꯠ ꯃꯤꯐꯝ ꯆꯠꯊꯕꯒ ꯂꯣꯏꯅꯅ ꯀꯃꯤꯇꯤ ꯑꯁꯤꯅ ꯂꯝꯕꯤ ꯁꯦꯝꯗꯕꯒꯤ ꯃꯥꯌꯣꯛꯇ ꯂꯥꯛꯂꯤꯕ ꯑꯥꯒꯁ 20ꯒꯤ ꯑꯌꯨꯛ ꯄꯨꯡ 6ꯇꯒꯤ ꯃꯊꯪꯒꯤ ꯅꯨꯃꯤꯠ ꯑꯥꯒꯁ 21ꯒꯤ ꯅꯨꯃꯤꯗꯥꯡꯋꯥꯏꯔꯝ ꯄꯨꯡ 6 ꯐꯥꯎꯕ ꯂꯝꯕꯤ ꯑꯁꯤꯗ ꯄꯨꯡ 36ꯀꯤ ꯕꯟ ꯀꯧꯔꯤꯕ ꯑꯁꯤꯗ ꯃꯄꯨꯡ ꯐꯥꯅ ꯁꯧꯒꯠꯀꯅꯤ ꯍꯥꯏꯅꯁꯨ ꯂꯥꯎꯊꯣꯛꯈ꯭ꯔꯦ꯫ ꯗꯤꯕꯂꯞꯃꯦꯟ ꯑꯦꯟ ꯗꯤꯃꯥꯟ ꯀꯃꯤꯇꯤꯒꯤ ꯆꯦꯔꯣꯜ ꯑꯃꯅ ꯍꯥꯏ, ꯍꯧꯈꯤꯕ ꯆꯍꯤ 30-40 ꯔꯣꯝ ꯑꯁꯤꯒꯤ ꯃꯅꯨꯡꯗ ꯑꯃꯨꯛꯇ ꯑꯣꯏꯈꯤꯗ꯭ꯔꯤꯕ ꯃꯑꯣꯡꯗ ꯂꯝꯕꯤ ꯑꯁꯤ ꯑꯗꯨꯛꯀꯤ ꯃꯇꯤꯛ ꯐꯠꯇ꯭ꯔꯦ꯫ ꯉꯁꯤ ꯐꯥꯎꯕꯗ ꯂꯩꯉꯥꯛꯅ ꯂꯝꯕꯤ ꯑꯁꯤ ꯁꯦꯝꯗꯅ ꯊꯝꯕꯒꯤ ꯃꯊꯛꯇ ꯃꯥꯏꯀꯩ ꯑꯁꯣꯝꯒꯤ ꯃꯤꯌꯥꯝꯒꯤ ꯑꯋꯥꯕ ꯈꯪꯁꯤꯟ ꯎꯁꯤꯟꯅꯗꯅ ꯂꯩꯊꯣꯛꯂꯤ꯫ ꯂꯝꯕꯤ ꯁꯦꯝꯕꯤꯅꯕ ꯍꯟꯖꯤꯟ ꯍꯟꯖꯤꯟ ꯋꯥꯀꯠꯂꯕꯁꯨ ꯊꯧꯁꯥꯕꯤꯗꯅ ꯂꯩꯊꯣꯛꯂꯤ꯫ ꯊꯧꯑꯣꯡ ꯑꯁꯤꯗ ꯃꯥꯏꯀꯩ ꯑꯁꯣꯝꯒꯤ ꯂꯩꯔꯤꯕ ꯃꯤꯌꯥꯝꯅ ꯊꯃꯣꯏ ꯁꯣꯛꯅ ꯅꯨꯡꯉꯥꯏꯇꯕ ꯐꯣꯡꯗꯣꯔꯛꯂꯤ꯫ ꯑꯃꯔꯣꯝꯗ ꯂꯥꯛꯂꯤꯕ ꯊꯥ ꯑꯁꯤꯒꯤ 20ꯗꯒꯤ ꯇꯧꯒꯗꯧꯔꯤꯕ ꯕꯟ ꯑꯁꯤꯗ ꯂꯝꯗꯝ ꯑꯁꯣꯝꯒꯤ ꯃꯩꯔꯥ ꯄꯥꯏꯕꯤ, ꯀ꯭ꯂꯕ, ꯒꯥꯔꯤꯒꯤ ꯃꯤꯍꯨꯠ ꯑꯃꯗꯤ ꯃꯤꯌꯥꯝꯅ ꯃꯄꯨꯡ ꯐꯥꯅ ꯁꯧꯒꯠꯀꯅꯤ ꯍꯥꯏꯅꯁꯨ ꯐꯣꯡꯗꯣꯛꯅꯔꯛꯂꯤ꯫ ꯃꯈꯥ ꯇꯥꯔꯛꯄ ꯄꯥꯎꯗ ꯑꯦꯗꯤꯇꯣꯔꯤꯌꯦꯜ ꯀꯂꯝꯗꯒꯤ ꯃꯆꯪ ꯑꯣꯏꯕ ꯄꯥꯎ ꯑꯃꯇꯪ ꯂꯧꯈꯠꯆꯔꯤ꯫ ꯍꯤꯡꯆꯥꯕꯤꯅ ꯁꯥꯔꯤ ꯁꯣꯟꯕ ꯇꯥꯍꯜꯂꯣꯏꯁꯤ꯫ ꯑꯊꯨꯕ ꯃꯇꯝꯗ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯔꯤ ꯍꯥꯏꯕ ꯋꯥꯐꯝ ꯑꯁꯤ ꯑꯅꯧꯕ ꯑꯃꯗꯤ ꯅꯠꯇ꯭ꯔꯦ ꯍꯥꯏꯕꯁꯤ ꯃꯅꯤꯄꯨꯔꯒꯤ ꯃꯤꯌꯥꯝꯅ ꯈꯪꯅꯗꯨꯅ ꯂꯩꯔꯕꯅꯤ꯫ ꯍꯟꯗꯛꯇꯁꯨ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒ ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡꯍꯒ ꯎꯅꯕꯗꯁꯨ ꯃꯅꯤꯄꯨꯔꯒꯤ ꯏꯁꯨꯒꯤ ꯃꯇꯥꯡꯗ ꯏꯟꯗꯤꯌꯥꯒꯤ ꯁꯦꯟꯇ꯭ꯔꯦꯜ ꯒꯚꯔꯟꯃꯦꯟꯠꯅ ꯀꯨꯞꯅ ꯈꯟꯅꯔꯤ, ꯃꯅꯤꯄꯨꯔꯗ ꯑꯊꯨꯕ ꯃꯇꯝꯗ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯔꯤ ꯍꯥꯏꯕ ꯋꯥꯐꯝ ꯐꯣꯡꯗꯣꯔꯛꯄꯒꯤ ꯄꯥꯎꯁꯤꯡ ꯁ꯭ꯇꯦꯠ ꯑꯁꯤꯒꯤ ꯃꯤꯌꯥꯝꯅ ꯇꯥꯅꯔꯤ꯫ ꯃꯔꯛ ꯑꯁꯤꯗ ꯁ꯭ꯇꯦꯠ ꯂꯩꯉꯥꯛ ꯑꯃꯗꯤ ꯁꯦꯟꯇꯔꯒꯤ ꯂꯩꯉꯥꯛꯅ ꯑꯁꯥꯝ ꯔꯥꯏꯐꯜꯁꯅ ꯀꯨꯀꯤꯁꯤꯡꯒ ꯂꯧꯇꯨꯅꯔꯒ ꯖꯤꯔꯤꯕꯥꯝꯒꯤ ꯕꯤꯔꯣꯕꯤꯇ꯭ꯔꯗꯒꯤ ꯃꯩꯇꯩꯁꯤꯡ ꯇꯛꯊꯣꯛꯅꯕ ꯍꯣꯠꯅꯔꯕ꯭ꯔꯥ ꯍꯥꯏꯕꯒꯤ ꯋꯥꯐꯝ ꯀꯌꯥꯃꯨꯛ ꯁ꯭ꯇꯦꯠ ꯑꯁꯤꯒꯤ CSOꯁꯤꯡ ꯑꯃꯗꯤ ꯂꯝꯗꯝ ꯑꯁꯤꯒꯤ ꯃꯥꯏꯀꯩ ꯀꯌꯥꯗꯒꯤ ꯐꯣꯡꯗꯣꯛꯅꯔꯛꯄꯁꯨ ꯂꯩꯔꯛꯂꯤ꯫ ꯑꯣꯏꯔꯛꯂꯤꯕ ꯐꯤꯕꯝ ꯑꯁꯤꯗ ꯃꯅꯤꯄꯨꯔꯒꯤ ꯌꯦꯜꯍꯧꯃꯤ ꯃꯤꯌꯥꯝꯅ ꯑꯁꯥꯝ ꯔꯥꯏꯐꯜꯁꯇ ꯊꯥꯖꯕ ꯃꯥꯡꯂꯛꯄꯁꯤ ꯍꯧꯈꯤꯕ ꯊꯥ 14ꯒꯤ ꯃꯇꯝ ꯑꯁꯤꯗ ꯂꯥꯛꯇꯨꯅ ꯂꯩꯔꯕꯅꯤ꯫ ꯑꯁꯤꯒꯨꯝꯂꯕ ꯑꯁꯥꯝ ꯔꯥꯏꯐꯜꯁꯀꯤ ꯃꯑꯣꯡ ꯀꯌꯥ ꯑꯁꯤꯅ ꯃꯔꯝ ꯑꯣꯏꯔꯒ ꯃꯅꯤꯄꯨꯔꯗꯒꯤ ꯑꯁꯥꯝ ꯔꯥꯏꯐꯜꯁ ꯂꯧꯊꯣꯛꯈ꯭ꯔꯣ ꯍꯥꯏꯅ ꯂꯝꯗꯝ ꯑꯁꯤꯒꯤ ꯌꯦꯜꯍꯧꯃꯤꯁꯤꯡꯅ ꯊꯥ 14 ꯑꯁꯤꯗ ꯂꯥꯎꯗꯨꯅ ꯂꯥꯛꯂꯤꯕꯅꯤ꯫ ꯃꯅꯤꯄꯨꯔꯗ ꯉꯁꯤ ꯉꯁꯤꯃꯛ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯁꯤꯡꯗ 100ꯗ 100 ꯂꯥꯟꯗꯥꯔꯛꯄꯗ ꯏꯟꯗꯤꯌꯥꯒꯤ ꯁꯦꯟꯇ꯭ꯔꯦꯜ ꯐꯣꯔꯁꯁꯤꯡꯒꯤ ꯃꯅꯨꯡꯗ ꯅ꯭ꯌꯨꯇ꯭ꯔꯦꯜ ꯑꯣꯏꯅ ꯂꯥꯟ ꯈꯥꯝꯗꯕꯅ ꯃꯔꯝ ꯑꯣꯏꯔꯒ ꯊꯥ 14 ꯍꯦꯟꯅ ꯏꯔꯥꯡ ꯑꯁꯤ ꯂꯥꯛꯁꯤꯟꯗꯅ ꯂꯩꯔꯛꯄꯅꯤ ꯍꯥꯏꯅ ꯃꯅꯤꯄꯨꯔꯒꯤ ꯌꯦꯜꯍꯧꯃꯤꯁꯤꯡꯅ ꯈꯟꯅꯗꯨꯅ ꯍꯧꯖꯤꯛ ꯍꯧꯖꯤꯛ ꯂꯩꯔꯤ꯫ ꯑꯁꯤꯒꯨꯝꯕ ꯐꯤꯚꯝ ꯑꯁꯤꯗ ꯏꯟꯗꯤꯌꯥꯒꯤ ꯁꯦꯟꯇ꯭ꯔꯦꯜ ꯒꯚꯔꯟꯃꯦꯟꯠ ꯑꯃꯗꯤ ꯃꯅꯤꯄꯨꯔ ꯒꯚꯔꯟꯃꯦꯟꯠꯅ ꯀꯔꯤ ꯃꯔꯝꯒꯤ ꯅ꯭ꯌꯨꯇ꯭ꯔꯦꯜ ꯑꯣꯏꯅ ꯃꯊꯧ ꯄꯥꯡꯊꯣꯛꯇꯕ, ꯁꯦꯟꯇ꯭ꯔꯦꯜ ꯐꯣꯔꯁ ꯁ꯭ꯇꯦꯠ ꯑꯁꯤꯗ ꯂꯧꯊꯣꯛꯇꯕꯒꯤ ꯃꯔꯝ ꯀꯔꯤꯒꯤꯅꯣ ꯍꯥꯏꯕ ꯋꯥꯍꯪ ꯍꯪꯗꯨꯅ ꯂꯝꯗꯝ ꯑꯁꯤꯒꯤ ꯃꯤꯌꯥꯝꯅ ꯍꯪꯅꯔꯤ꯫ ꯃꯅꯤꯄꯨꯔꯗ ꯊꯥ 14 ꯍꯦꯟꯅ ꯑꯔꯥꯟꯕꯗ ꯌꯨꯝꯐꯝ ꯑꯣꯏꯔꯒ ꯁꯥ ꯉꯥꯒꯤ ꯁꯥꯖꯠ ꯂꯤꯆꯠ ꯑꯣꯏꯅ ꯇꯦꯔꯣꯔꯤꯁꯠꯀꯤ ꯊꯧꯑꯣꯡ ꯆꯠꯊꯔꯤꯕ ꯅꯥꯔꯀꯣ ꯇꯦꯔꯣꯔꯤꯁꯠꯁꯤꯡ ꯑꯁꯤꯗ ꯇꯣꯡꯁꯤꯜꯂꯒ ꯃꯩꯇꯩꯁꯤꯡꯗ ꯂꯥꯟꯗꯥꯕ ꯃꯥꯟꯕꯒꯤ ꯈꯨꯗꯝ ꯀꯌꯥꯃꯨꯛ ꯂꯝꯗꯝ ꯑꯁꯤꯒꯤ ꯃꯤꯌꯥꯝꯅ ꯁ꯭ꯇꯦꯠ ꯑꯃꯗꯤ ꯁꯦꯟꯇ꯭ꯔꯦꯜ ꯂꯩꯉꯥꯛꯇ ꯄꯤꯗꯨꯅ ꯈꯪꯍꯟꯕꯒꯤ ꯃꯊꯛꯇ ꯊꯕꯛꯇꯒꯤ ꯄꯣꯊꯥꯔꯕ BSFꯀꯤ ꯗꯥꯏꯔꯦꯛꯇꯔ ꯖꯦꯅꯦꯔꯦꯜ P.K. Mishra ꯐꯥꯎꯕ ꯄꯥꯎꯃꯤꯁꯤꯡꯗ ꯐꯣꯡꯗꯣꯛꯈ꯭ꯔꯕꯅꯤ꯫ ꯑꯗꯨꯒ ꯃꯅꯤꯄꯨꯔꯒꯤ ꯃꯤꯌꯥꯝ, ꯃꯔꯨ ꯑꯣꯏꯅ ꯁ꯭ꯇꯦꯠ ꯑꯁꯤꯒꯤ ꯌꯦꯜꯍꯧꯃꯤꯁꯤꯡꯅ ꯑꯁꯥꯝ ꯔꯥꯏꯐꯜꯁꯀꯤ ꯊꯧꯑꯣꯡꯗ ꯄꯦꯟꯗꯕꯗꯒꯤ ꯊꯥ 14 ꯍꯦꯟꯅ ꯃꯈꯣꯏꯒꯤ ꯃꯊꯣꯡ ꯍꯨꯛꯇꯕ ꯊꯕꯛ ꯊꯧꯑꯣꯡꯁꯤꯡ ꯑꯁꯤ ꯃꯔꯝ ꯑꯣꯏꯔꯒ ꯂꯝꯗꯝ ꯑꯁꯤꯗꯒꯤ ꯑꯁꯥꯝ ꯔꯥꯏꯐꯜꯁ ꯂꯧꯊꯣꯛꯈ꯭ꯔꯣ, ꯃꯈꯣꯏꯒꯤ ꯃꯍꯨꯠꯇ ꯑꯇꯣꯞꯄ ꯁꯦꯟꯇ꯭ꯔꯦꯜ ꯐꯣꯔꯁ ꯑꯣꯏꯅ ꯊꯥꯔꯛꯅꯕ ꯏꯟꯗꯤꯌꯥ ꯂꯩꯉꯥꯛꯇ ꯈꯪꯍꯟꯈꯤꯕ ꯂꯩꯈ꯭ꯔꯕꯅꯤ꯫ ꯅꯥꯀꯜ ꯑꯃꯔꯣꯝꯗ ꯃꯅꯤꯄꯨꯔꯒꯤ ꯀꯩꯊꯦꯜ ꯐꯝꯕꯤ ꯅꯨꯄꯤꯁꯤꯡꯅ ꯍꯧꯈꯤꯕ ꯅꯨꯃꯤꯠ ꯈꯔꯅꯤꯒꯤ ꯃꯃꯥꯡꯗ ꯁ꯭ꯇꯦꯠ ꯑꯁꯤꯗꯒꯤ ꯑꯊꯨꯕ ꯃꯇꯝꯗ ꯑꯁꯥꯝ ꯔꯥꯏꯐꯜꯁ ꯂꯧꯊꯣꯛꯈ꯭ꯔꯣ ꯍꯥꯏꯕ ꯈꯣꯡꯖꯪꯁꯤꯡ ꯃꯅꯨꯡ ꯆꯟꯅ ꯅꯨꯃꯤꯠ 15ꯅꯤ ꯃꯇꯝ ꯐꯥꯎꯕ ꯊꯥꯗꯨꯅ ꯒꯚꯔꯟꯃꯦꯟꯠꯇ ꯈꯪꯍꯟꯈꯤꯕ ꯂꯩꯈ꯭ꯔꯕꯅꯤ꯫ ꯑꯁꯤꯒꯨꯝꯕ ꯂꯝꯗꯝ ꯑꯁꯤꯒꯤ ꯌꯦꯜꯍꯧꯃꯤ ꯃꯩꯇꯩꯁꯤꯡꯒꯤ ꯑꯆꯨꯝꯕ ꯈꯣꯜꯂꯥꯎꯕꯨ ꯅꯥꯊꯩꯔꯒ ꯃꯈꯥ ꯇꯥꯅ ꯃꯇꯝ ꯀꯌꯥꯃꯨꯛ ꯑꯃꯗꯤ ꯊꯥ ꯀꯌꯥ ꯊꯝꯈꯤꯒꯗꯒꯦ ꯍꯥꯏꯕꯒꯤ ꯋꯥꯍꯪꯁꯤꯡ ꯍꯪꯅꯗꯨꯅ ꯂꯥꯛꯂꯤ꯫ ꯃꯅꯤꯄꯨꯔꯒꯤ ꯊꯥ 14 ꯍꯦꯜꯂꯕ ꯋꯥꯊꯣꯛ ꯑꯁꯤ ꯏꯟꯗꯤꯌꯥ ꯂꯩꯉꯥꯛꯅ ꯌꯦꯡꯗꯨꯅ ꯂꯩꯕꯒꯤ ꯊꯧꯑꯣꯡ ꯑꯁꯤ ꯏꯟꯗꯤꯌꯥꯒ ꯌꯨꯝꯊꯪꯅꯔꯤꯕ ꯂꯩꯕꯥꯛꯁꯤꯡ, ꯃꯔꯨꯑꯣꯏꯅ ꯆꯥꯏꯅꯥꯗ ꯊꯣꯛꯂꯝꯕ ꯇꯥꯔꯕꯗꯤ ꯀꯔꯤ ꯑꯣꯏꯒꯅꯤ ꯍꯥꯏꯕꯁꯤ ꯂꯝꯗꯝ ꯑꯁꯤꯒꯤ ꯃꯤꯌꯥꯝꯅ ꯏꯈꯪꯗ ꯈꯪꯅꯔꯝꯂꯒꯅꯤ ꯈꯜꯂꯤ꯫ ꯃꯔꯝꯗꯤ ꯆꯥꯏꯅꯥꯗ ꯑꯔꯥꯟꯕ ꯊꯕꯛ ꯇꯧꯕ ꯌꯥꯗꯦ꯫ ꯀꯔꯤꯒꯨꯝꯕ ꯀꯥꯡꯂꯣꯟ ꯂꯥꯟꯅ ꯊꯕꯛ ꯇꯧꯕ ꯆꯥꯏꯅꯥꯒꯤ ꯁꯤꯇꯤꯖꯦꯟꯁꯤꯡ ꯃꯈꯣꯏꯒꯤ ꯂꯩꯉꯥꯛꯅ ꯍꯦꯛ ꯈꯪꯕꯒ ꯑꯊꯨꯕ ꯃꯇꯝꯗ ꯆꯩꯔꯥꯛ ꯄꯤꯕ ꯃꯔꯝꯅ ꯉꯁꯤ ꯃꯅꯤꯄꯨꯔꯗ ꯏꯟꯗꯤꯌꯥ ꯂꯩꯉꯥꯛꯅ ꯆꯠꯊꯔꯤꯕ ꯂꯥꯟ ꯈꯥꯝꯕꯒꯤ ꯊꯧꯑꯣꯡ ꯑꯁꯤꯃꯛꯇꯤ ꯌꯥꯝꯅ ꯍꯟꯊꯕ ꯊꯥꯛꯀꯤ ꯂꯩꯉꯥꯛꯅꯤ ꯍꯥꯏꯅ ꯁꯣꯏꯗꯅ ꯂꯧꯒꯗꯕ ꯃꯥꯜꯂꯤ꯫ ꯑꯊꯨꯕ ꯃꯇꯝꯗ ꯃꯅꯤꯄꯨꯔꯗ ꯃꯍꯧꯁꯥꯒꯤ ꯐꯤꯕꯝꯗ ꯍꯟꯖꯤꯜꯂꯛꯅꯕ ꯍꯣꯠꯅꯔꯤ ꯍꯥꯏꯕ ꯋꯥꯐꯝ ꯑꯁꯤ ꯊꯕꯛ ꯑꯣꯏꯅ ꯄꯥꯡꯊꯣꯛꯄ ꯁ꯭ꯇꯦꯠ ꯑꯁꯤꯒꯤ ꯃꯤꯌꯥꯝꯅ ꯅꯨꯃꯤꯠ ꯀꯌꯥꯅꯤ ꯑꯃꯗꯤ ꯊꯥ ꯀꯌꯥꯅꯤ ꯌꯦꯡꯗꯨꯅ ꯉꯥꯏꯗꯨꯅ ꯂꯩꯈꯣ ꯍꯥꯏꯕꯒꯦ ꯍꯥꯏꯕꯒꯤ ꯋꯥꯍꯪꯁꯤꯡ ꯂꯥꯛꯄꯒꯨꯝ ꯇꯧꯔꯤ꯫ ꯃꯔꯝ ꯑꯗꯨꯅ ꯑꯊꯨꯕ ꯃꯇꯝꯗ ꯃꯍꯧꯁꯥꯒꯤ ꯐꯤꯕꯝꯗ ꯍꯟꯖꯤꯜꯂꯛꯅꯕ ꯈꯟꯅꯕꯒꯤ ꯋꯥꯍꯟꯊꯣꯛ ꯂꯩꯍꯟꯅꯕ ꯁ꯭ꯇꯦꯠ ꯂꯩꯉꯥꯛ ꯑꯃꯗꯤ ꯁꯦꯟꯇꯔ ꯂꯩꯉꯥꯛꯅ ꯍꯣꯠꯅꯍꯟꯅꯤꯡꯏ ꯑꯃꯗꯤ ꯍꯤꯡꯆꯥꯕꯤꯅ ꯁꯥꯔꯤ ꯁꯣꯟꯕ ꯇꯥꯍꯜꯂꯣꯏꯁꯤ ꯍꯥꯏꯔꯤ꯫ ꯃꯈꯥ ꯇꯥꯔꯛꯄ ꯄꯥꯎꯗ ꯍꯣꯝ ꯒꯥꯔꯗ ꯑꯦꯁꯣꯁꯤꯌꯦꯁꯟꯅ SCꯗ ꯋꯥꯀꯠꯀꯗꯧꯔꯤꯕ ꯑꯁꯤꯗ ꯍꯣꯝ ꯒꯥꯔꯗꯁꯤꯡꯅ ꯁꯔꯨꯛ ꯌꯥꯃꯤꯟꯅꯁꯤ, ꯃꯪꯒꯤ꯫ ꯍꯣꯝ ꯒꯥꯔꯗꯁꯤꯡꯒꯤ ꯇꯂꯕ ꯍꯟꯊꯅ ꯄꯤꯅꯕ ꯍꯣꯠꯅꯔꯛꯂꯤꯕ ꯑꯁꯤꯒꯤ ꯃꯥꯌꯣꯛꯇ ꯃꯅꯤꯄꯨꯔ ꯍꯣꯝ ꯒꯥꯔꯗ ꯑꯦꯝꯄ꯭ꯂꯣꯌꯤ ꯋꯦꯜꯐꯤꯌꯥꯔ ꯑꯣꯔꯒꯅꯥꯏꯖꯦꯁꯟꯅ ꯁꯨꯄ꯭ꯔꯤꯝ ꯀꯣꯔꯠꯇ ꯋꯥꯀꯠꯀꯗꯧꯔꯤꯕ ꯑꯁꯤꯗ ꯃꯅꯤꯄꯨꯔꯗ ꯂꯩꯔꯤꯕ ꯍꯣꯝ ꯒꯥꯔꯗꯁꯤꯡꯅ ꯁꯔꯨꯛ ꯌꯥꯃꯤꯟꯅꯁꯤ ꯍꯥꯏꯅ ꯑꯦꯁꯣꯁꯤꯌꯦꯁꯟ ꯑꯁꯤꯒꯤ ꯄ꯭ꯔꯁꯤꯗꯦꯟꯠ ꯋꯥꯏ ꯃꯪꯒꯤꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯃꯅꯤꯄꯨꯔ ꯍꯣꯝ ꯒꯥꯔꯗꯀꯤ ꯕꯇꯥꯂꯤꯌꯟꯁꯤꯡꯒꯤ ꯀꯃꯥꯟꯗꯦꯟꯠ ꯑꯃꯗꯤ ꯄꯔꯁꯣꯅꯦꯜꯁꯤꯡꯅ ꯁꯔꯨꯛ ꯌꯥꯗꯨꯅ ꯉꯁꯤ ꯂꯨꯋꯥꯡꯁꯪꯕꯝꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯋꯥꯏ ꯃꯪꯒꯤꯅ ꯃꯈꯥ ꯇꯥꯅ ꯍꯥꯏ, ꯍꯧꯖꯤꯛ ꯃꯅꯤꯄꯨꯔꯒꯤ ꯍꯣꯝ ꯒꯥꯔꯗꯁꯤꯡꯅ ꯊꯥꯒꯤ ꯐꯪꯂꯤꯕ ꯇꯂꯕ ꯑꯁꯤ ꯁꯨꯄ꯭ꯔꯤꯝ ꯀꯣꯔꯠꯅ ꯏꯪ 2015ꯗ ꯇꯥꯈꯤꯕ ꯑꯣꯔꯗꯔ ꯑꯃꯒꯤ ꯃꯇꯨꯡ ꯏꯟꯅ ꯃꯅꯤꯄꯨꯔꯒꯤ ꯄꯨꯂꯤꯁ ꯀꯟꯁꯇꯦꯕꯜ ꯑꯃꯒꯤ ꯈ꯭ꯋꯥꯏꯗꯒꯤ ꯇꯥꯕ ꯇꯂꯕ ꯑꯗꯨꯒ ꯃꯥꯟꯅꯅ ꯄꯤꯕꯤꯌꯨ ꯍꯥꯏꯗꯨꯅ ꯑꯦꯁꯣꯁꯤꯌꯦꯁꯟ ꯑꯁꯤꯅ ꯃꯅꯤꯄꯨꯔ ꯍꯥꯏ ꯀꯣꯔꯠꯇ ꯋꯥꯀꯠꯂꯕ ꯃꯇꯨꯡꯗ ꯐꯪꯈꯤꯕ ꯇꯂꯕꯅꯤ꯫ ꯑꯗꯨꯕꯨ ꯍꯧꯖꯤꯛ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯗꯤꯄꯥꯔꯠꯃꯦꯟꯠ ꯑꯣꯐ ꯏꯟꯇꯔꯅꯦꯁꯅꯦꯜ ꯁꯦꯀ꯭ꯌꯨꯔꯤꯇꯤꯅ ꯍꯥꯏꯔꯤꯕ ꯁꯨꯄ꯭ꯔꯤꯝ ꯀꯣꯔꯠꯀꯤ ꯑꯣꯔꯗꯔ ꯑꯗꯨ ꯔꯤꯚ꯭ꯌꯨ ꯇꯧꯅꯕ ꯔꯤꯚ꯭ꯌꯨ ꯄꯦꯇꯤꯁꯟ ꯑꯃ ꯊꯥꯔꯛꯈꯤ꯫ ꯄꯦꯇꯤꯁꯟ ꯑꯁꯤꯅ ꯃꯔꯝ ꯑꯣꯏꯔꯒ ꯃꯅꯤꯄꯨꯔ ꯍꯣꯝ ꯒꯥꯔꯗꯀꯤ ꯐꯪꯂꯤꯕ ꯇꯂꯕ ꯑꯁꯤ ꯔꯤꯚ꯭ꯌꯨ ꯇꯧꯅꯕ ꯃꯅꯤꯄꯨꯔꯒꯤ ꯆꯤꯐ ꯁꯦꯀ꯭ꯔꯦꯇꯔꯤꯗ ꯆꯦ ꯊꯥꯔꯛꯈ꯭ꯔꯦ꯫ ꯃꯅꯤꯄꯨꯔ ꯍꯣꯝ ꯒꯥꯔꯗꯀꯤ ꯐꯪꯂꯤꯕ ꯇꯂꯕ ꯈꯔ ꯑꯁꯤ ꯑꯃꯨꯛ ꯔꯤꯚ꯭ꯌꯨ ꯇꯧꯔꯒ ꯍꯟꯊꯅ ꯄꯤꯅꯕ ꯍꯣꯠꯅꯔꯛꯂꯤꯕ ꯑꯁꯤꯒꯤ ꯃꯇꯥꯡꯗ ꯑꯦꯁꯣꯁꯤꯌꯦꯁꯟ ꯑꯁꯤꯅ ꯆꯍꯤ ꯑꯁꯤꯒꯤ ꯑꯦꯄ꯭ꯔꯤꯜ 28ꯗ ꯁ꯭ꯄꯦꯁꯤꯑꯦꯜ ꯖꯦꯅꯔꯦꯜ ꯕꯣꯗꯤ ꯃꯤꯇꯤꯡ ꯑꯃ ꯐꯝꯗꯨꯅ ꯁꯨꯄ꯭ꯔꯤꯝ ꯀꯣꯔꯠꯇ ꯔꯤꯚ꯭ꯌꯨ ꯄꯦꯇꯤꯁꯟ ꯑꯁꯤ ꯊꯦꯡꯅꯅꯕ ꯋꯥꯔꯦꯞ ꯂꯧꯈꯤ꯫ ꯍꯥꯏꯔꯤꯕ ꯁ꯭ꯄꯦꯁꯤꯑꯦꯜ ꯖꯦꯅꯔꯦꯜ ꯕꯣꯗꯤ ꯃꯤꯇꯤꯡ ꯑꯁꯤꯗ ꯄꯔꯁꯣꯅꯦꯜ 200ꯔꯣꯝ ꯂꯥꯛꯈꯤꯗꯕ ꯑꯗꯨ ꯀꯔꯤ ꯃꯔꯝꯗꯒꯤ ꯂꯥꯛꯈꯤꯗꯕꯅꯣ ꯍꯥꯏꯕꯗꯨ ꯈꯪꯕ ꯄꯥꯝꯃꯤ꯫ ꯃꯤꯇꯤꯡ ꯑꯗꯨꯗ ꯇꯥꯈꯤꯕ ꯋꯥꯔꯦꯞꯀꯤ ꯃꯇꯨꯡ ꯏꯟꯅ ꯊꯥ ꯑꯁꯤꯒꯤ 26ꯇ ꯃꯤꯐꯝ ꯑꯃ ꯄꯥꯡꯊꯣꯛꯇꯨꯅ ꯃꯅꯤꯄꯨꯔꯗ ꯂꯩꯔꯤꯕ ꯍꯣꯝ ꯒꯥꯔꯗ ꯄꯔꯁꯣꯅꯦꯜꯁꯤꯡꯒꯤ ꯑꯄꯨꯟꯕꯒꯤ ꯑꯣꯏꯅ ꯁꯤꯒꯅꯦꯆꯔ ꯍꯥꯞꯇꯨꯅ ꯁꯨꯄ꯭ꯔꯤꯝ ꯀꯣꯔꯠꯇ ꯀꯦꯁ ꯊꯦꯡꯅꯅꯕ ꯊꯥꯒꯗꯧꯔꯤꯕꯅꯤ꯫ ꯃꯔꯝ ꯑꯁꯤꯅ ꯃꯃꯥꯡꯒꯤ ꯃꯤꯇꯤꯡꯗ ꯂꯥꯛꯍꯧꯗꯕ ꯄꯔꯁꯣꯅꯦꯜꯁꯤꯡꯅ ꯊꯥ ꯑꯁꯤꯒꯤ 26 ꯐꯥꯎꯕꯒꯤ ꯃꯅꯨꯡꯗ ꯃꯁꯥꯒꯤ ꯑꯣꯏꯕ ꯐꯤꯔꯦꯞ ꯑꯃ ꯑꯦꯁꯣꯁꯤꯌꯦꯁꯟꯗ ꯈꯪꯍꯜꯂꯛꯀꯗꯕꯅꯤ꯫ ꯀꯦꯁ ꯇꯧꯈ꯭ꯔꯕ ꯃꯇꯨꯡꯗ ꯊꯣꯛꯂꯛꯄ ꯊꯧꯗꯣꯛꯁꯤꯡꯗ ꯁꯤꯒꯅꯦꯆꯔ ꯌꯥꯎꯈꯤꯗꯕ ꯄꯔꯁꯣꯅꯦꯜꯁꯤꯡꯒꯤ ꯔꯦꯁꯄꯣꯟꯁꯤꯕꯤꯂꯤꯇꯤ ꯑꯦꯁꯣꯁꯤꯌꯦꯁꯟ ꯑꯁꯤꯅ ꯂꯧꯔꯣꯏ꯫ ꯍꯣꯝ ꯒꯥꯔꯗꯁꯤꯡꯒꯤ ꯇꯂꯕ ꯍꯟꯊꯅ ꯄꯤꯅꯕ ꯍꯣꯠꯅꯔꯛꯂꯤꯕ ꯑꯁꯤꯒꯤ ꯃꯥꯌꯣꯛꯇ ꯃꯅꯤꯄꯨꯔ ꯍꯣꯝ ꯒꯥꯔꯗ ꯏꯝꯄ꯭ꯂꯣꯌꯤ ꯑꯦꯁꯣꯁꯤꯌꯦꯁꯟꯅ ꯁꯨꯄ꯭ꯔꯤꯝ ꯀꯣꯔꯠꯇ ꯋꯥꯀꯠꯀꯗꯧꯔꯤꯕ ꯑꯁꯤꯗ ꯃꯅꯤꯄꯨꯔꯒꯤ ꯂꯩꯔꯤꯕ ꯍꯣꯝ ꯒꯥꯔꯗ 2000ꯁꯨ ꯁꯔꯨꯛ ꯌꯥꯃꯤꯟꯅꯁꯤ꯫ ꯃꯔꯛ ꯑꯁꯤꯗ Assistance to State Government and Union Territory for Modernisation of Police, ASUMPꯒꯤ ꯃꯈꯥꯗ ꯁ꯭ꯇꯦꯠ ꯑꯃꯒꯤ ꯄꯨꯂꯤꯁ ꯃꯣꯗꯔꯅꯥꯏꯖꯦꯁꯟꯗ ꯊꯥꯗꯔꯛꯄ ꯁꯦꯟꯐꯝꯒꯤ ꯆꯥꯗ 5 ꯍꯣꯝ ꯒꯥꯔꯗꯀꯤ ꯍꯥꯞꯀꯗꯕꯅꯤ ꯍꯥꯏꯕ ꯋꯥꯐꯝ ꯂꯥꯛꯄ ꯑꯃꯗꯤ ꯍꯣꯝ ꯗꯤꯄꯥꯔꯠꯃꯦꯟꯠꯀꯤ ꯃꯅꯨꯡꯗ ꯂꯩꯕ ꯗꯤꯄꯥꯔꯠꯃꯦꯟꯠ ꯈꯔꯒꯤ ꯊꯕꯛ ꯂꯧꯕꯗ ꯍꯣꯝ ꯒꯥꯔꯗꯀꯤ ꯑꯣꯏꯕ ꯀꯣꯇꯥ ꯊꯝꯂꯛꯄ ꯑꯁꯤꯗꯤ ꯑꯄꯦꯟꯕ ꯄꯣꯛꯏ꯫ ꯃꯁꯤꯅ ꯃꯅꯤꯄꯨꯔꯒꯤ ꯗꯤꯁꯇ꯭ꯔꯤꯛ ꯃꯉꯥꯗ ꯂꯩꯔꯤꯕ ꯍꯣꯝ ꯒꯥꯔꯗꯁꯤꯡ, COꯁꯤꯡꯒꯤ ꯂꯩꯐꯝ ꯑꯃꯗꯤ ꯑꯣꯐꯤꯁꯁꯤꯡ ꯁꯦꯝꯒꯠꯄꯗ ꯑꯆꯧꯕ ꯀꯥꯟꯅꯕ ꯑꯣꯏꯒꯅꯤ ꯍꯥꯏꯅ ꯃꯍꯥꯛꯅ ꯃꯈꯥ ꯇꯥꯈꯤ꯫ ꯃꯈꯥ ꯇꯥꯔꯛꯄ ꯄꯥꯎꯗ ꯗꯦꯁꯥꯝꯅ ꯃꯔꯤ ꯂꯩꯅꯕ ꯃꯤꯅꯤꯁꯇ꯭ꯔꯤꯗ ꯆꯦ ꯊꯥꯗꯨꯅ ꯇꯛꯁꯤꯟꯈ꯭ꯔꯦ꯫ ꯄ꯭ꯔꯥꯏꯚꯦꯠ ꯁ꯭ꯀꯨꯜꯗ ꯇꯝꯕ OBC ꯃꯍꯩꯔꯣꯏꯁꯤꯡꯁꯨ ꯄ꯭ꯔꯤ ꯃꯦꯇ꯭ꯔꯤꯛ ꯁ꯭ꯀꯣꯂꯥꯔꯁꯤꯞ ꯊꯥꯕ ꯌꯥꯍꯟꯕꯤꯌꯨ ꯍꯥꯏꯅ ꯗꯦꯁꯥꯝꯅ Ministry of Social Justice and Empowermentꯗ ꯆꯦ ꯊꯥꯗꯨꯅ ꯇꯛꯁꯤꯟꯈ꯭ꯔꯦ꯫ ꯍꯤꯔꯝ ꯑꯁꯤꯒ ꯃꯔꯤ ꯂꯩꯅꯅ ꯗꯦꯁꯥꯝꯅ ꯊꯥꯗꯣꯔꯛꯄ ꯆꯦꯔꯣꯜ ꯑꯃꯅ ꯍꯥꯏ, ꯗꯦꯁꯥꯝꯅ ꯂꯝꯗꯝ ꯑꯁꯤꯗ ꯃꯍꯩ ꯃꯁꯤꯡꯒꯤ ꯀꯥꯡꯂꯣꯟꯗ ꯀ꯭ꯋꯥꯂꯤꯇꯤ ꯏꯖꯨꯀꯦꯁꯟ ꯄꯨꯔꯛꯅꯕ ꯍꯣꯠꯅꯗꯨꯅ ꯂꯥꯛꯂꯤ꯫ OBC ꯃꯍꯩꯔꯣꯏꯁꯤꯡꯅ ꯃꯍꯩ ꯃꯁꯤꯡ ꯇꯝꯕꯗ ꯈꯔꯗ ꯑꯣꯏꯔꯕꯁꯨ ꯃꯇꯦꯡ ꯑꯣꯏꯅꯕ ꯂꯩꯉꯥꯛꯅ ꯁ꯭ꯀꯣꯂꯥꯔꯁꯤꯞ ꯄꯤꯗꯨꯅ ꯂꯥꯛꯂꯤ꯫ ꯑꯗꯨꯕꯨ ꯂꯥꯏꯕꯛ ꯊꯤꯕꯗꯤ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒꯤ ꯆꯩꯊꯦꯡ ꯃꯍꯩꯔꯣꯏꯁꯤꯡꯅ ꯅꯪꯂꯤꯉꯩ ꯆꯩꯔꯛ ꯑꯁꯤꯗ ꯀ꯭ꯂꯥꯁ 9 ꯑꯃꯗꯤ 10ꯒꯤ OBCꯒꯤ ꯃꯦꯇ꯭ꯔꯤꯛ ꯁ꯭ꯀꯣꯂꯥꯔꯁꯤꯞ ꯑꯁꯤ ꯂꯩꯉꯥꯛꯀꯤ ꯁ꯭ꯀꯨꯜꯁꯤꯡꯒꯤ ꯃꯍꯩꯔꯣꯏꯁꯤꯡ ꯈꯛꯇꯅ ꯑꯦꯄ꯭ꯂꯥꯏ ꯇꯧꯕ ꯌꯥꯒꯅꯤ ꯍꯥꯏꯅ Directorate for Welfare of OBC and SCꯒꯤ ꯗꯥꯏꯔꯦꯛꯇꯔꯅ ꯆꯦꯔꯣꯜ ꯑꯃ ꯊꯣꯔꯛꯂꯤꯕ ꯑꯁꯤꯅꯤ꯫ ꯆꯦꯔꯣꯜ ꯑꯁꯤꯅ ꯄ꯭ꯔꯥꯏꯚꯦꯠ ꯁ꯭ꯀꯨꯜꯗ ꯇꯝꯕ OBC ꯃꯍꯩꯔꯣꯏꯁꯤꯡꯗ ꯆꯥꯎꯅ ꯅꯤꯡꯕ ꯀꯥꯏꯕ ꯑꯣꯏꯍꯜꯂꯦ꯫ ꯑꯁꯤꯒꯨꯝꯕ ꯐꯤꯕꯝ ꯑꯁꯤꯗ ꯄ꯭ꯔꯥꯏꯚꯦꯠ ꯁ꯭ꯀꯨꯜꯗ ꯇꯝꯂꯤꯕ OBC ꯃꯍꯩꯔꯣꯏꯁꯤꯡ ꯄ꯭ꯔꯤ ꯃꯦꯇ꯭ꯔꯤꯛ ꯁ꯭ꯀꯣꯂꯥꯔꯁꯤꯞ ꯊꯥꯕ ꯌꯥꯍꯟꯕꯤꯌꯨ ꯍꯥꯏꯅ ꯃꯍꯩꯔꯣꯏ ꯂꯨꯞ ꯑꯁꯤꯅ Ministry of Social Justice and Empowermentꯗ ꯆꯦ ꯊꯥꯗꯨꯅ ꯇꯛꯁꯤꯟꯈ꯭ꯔꯦ ꯍꯥꯏꯅ ꯆꯦꯔꯣꯜ ꯑꯁꯤꯅ ꯃꯈꯥ ꯇꯥꯔꯤ꯫ ꯃꯈꯥ ꯇꯥꯔꯛꯄ ꯄꯥꯎꯗ ꯑꯃꯠꯇ ꯑꯣꯏꯕꯒꯤ ꯁꯛꯇꯝ ꯁꯥꯒꯠꯅꯕ ꯃꯥꯂꯦꯝ ꯄꯥꯐꯜ ꯆꯤꯡꯈꯠꯀꯗꯧꯔꯤ꯫ ꯂꯝꯗꯝ ꯑꯁꯤꯗ ꯂꯩꯔꯤꯕ ꯀꯥꯡꯂꯨꯞ ꯐꯨꯔꯨꯞ ꯈꯨꯗꯤꯡꯃꯛꯀꯤ ꯏꯅꯥꯠ ꯂꯥꯏꯅꯤꯡ ꯑꯃꯗꯤ ꯅꯤꯡꯇꯝꯕ ꯍꯟꯖꯤꯜꯍꯟꯕ ꯍꯥꯏꯕꯁꯤꯗ ꯊꯥꯖꯗꯨꯅ ꯆꯍꯤ ꯈꯨꯗꯤꯡꯒꯤ ꯀꯪꯂꯥꯗ ꯄꯥꯡꯊꯣꯛꯇꯨꯅ ꯂꯥꯛꯄ ꯃꯥꯂꯦꯝ ꯄꯥꯐꯜ ꯆꯤꯡꯈꯠꯄꯒꯤ ꯊꯧꯔꯝ ꯆꯍꯤ ꯑꯁꯤꯒꯤ ꯑꯣꯏꯅꯁꯨ ꯁꯦꯞꯇꯦꯝꯕꯔ 2ꯗ ꯅꯤꯡꯊꯧ ꯂꯩꯁꯦꯝꯕ ꯁꯅꯥꯖꯥꯎꯕꯅ ꯑꯊꯣꯏꯕ ꯂꯦꯡꯕꯤꯔꯛꯄ ꯑꯣꯏꯗꯨꯅ ꯄꯥꯡꯊꯣꯛꯂꯒꯅꯤ꯫ ꯃꯁꯤꯗ ꯂꯝꯗꯝ ꯑꯁꯤꯗ ꯂꯩꯃꯤꯟꯅꯔꯤꯕ ꯐꯨꯔꯨꯞ ꯈꯨꯗꯤꯡꯃꯛꯀꯤ ꯊꯧꯔꯝ ꯑꯁꯤꯗ ꯁꯔꯨꯛ ꯌꯥꯃꯤꯟꯅꯁꯤ ꯍꯥꯏꯅ ꯀꯪꯂꯥ ꯐꯝꯊꯧ 64ꯒꯤ ꯃꯥꯏꯀꯩꯗꯒꯤ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯀꯪꯂꯥ ꯐꯝꯊꯧ 64ꯒꯤ ꯖꯦꯅꯦꯔꯦꯜ ꯁꯦꯀ꯭ꯔꯦꯇꯔꯤ W Biren Kumar ꯃꯣꯏꯔꯥꯡꯆꯥꯅ ꯍꯥꯏ, ꯃꯍꯥꯔꯥꯖ ꯕꯨꯙꯆꯟꯗ꯭ꯔꯒꯤ ꯃꯇꯝꯗ ꯍꯧꯈꯤꯕ ꯆꯍꯤ 1947ꯇꯒꯤ ꯍꯧꯗꯨꯅ ꯑꯁꯤꯒꯨꯝꯕ ꯃꯥꯂꯦꯝ ꯄꯥꯐꯜ ꯆꯤꯡꯈꯠꯄꯒꯤ ꯊꯧꯔꯝ ꯑꯁꯤ ꯀꯪꯂꯥꯗ ꯄꯥꯡꯊꯣꯛꯇꯨꯅ ꯂꯥꯛꯄꯅꯤ꯫ ꯃꯁꯤꯅ ꯂꯝꯗꯝ ꯑꯁꯤꯗ ꯂꯩꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯑꯃꯠꯇ ꯑꯣꯏꯅ ꯂꯩꯃꯤꯟꯅꯕꯒꯤ ꯄꯥꯎꯖꯦꯜ ꯄꯤꯔꯤ꯫ ꯑꯁꯤꯒꯨꯝꯂꯕ ꯊꯧꯔꯝ ꯑꯁꯤꯗ ꯂꯝꯗꯝ ꯑꯁꯤꯗ ꯂꯩꯃꯤꯟꯅꯔꯤꯕ ꯐꯨꯔꯨꯞ ꯈꯨꯗꯤꯡꯃꯛꯅ ꯁꯔꯨꯛ ꯌꯥꯗꯨꯅ ꯑꯃꯠꯇ ꯑꯣꯏꯕꯒꯤ ꯁꯛꯇꯝ ꯑꯃ ꯁꯥꯒꯠꯃꯤꯟꯅꯅꯕ ꯍꯣꯠꯅꯃꯤꯟꯅꯁꯤ ꯍꯥꯏꯔꯗꯨꯅ, ꯂꯝꯗꯝ ꯑꯁꯤꯗ ꯆꯤꯡ ꯑꯃꯗꯤ ꯇꯝ ꯍꯥꯏꯅ ꯇꯣꯉꯥꯟ ꯇꯣꯉꯥꯟꯅ ꯈꯥꯏꯗꯣꯛꯂꯤꯕꯁꯤ ꯃꯈꯥ ꯇꯥꯅ ꯇꯧꯕꯤꯗꯅꯕꯁꯨ ꯑꯄꯤꯜ ꯇꯧꯔꯛꯂꯤ꯫ ꯃꯈꯥ ꯇꯥꯅ ꯃꯍꯥꯛꯅ ꯍꯥꯏ, ꯀꯪꯂꯥ ꯐꯝꯊꯧꯅ ꯂꯝꯗꯝ ꯑꯁꯤꯗ ꯂꯩꯃꯤꯟꯅꯔꯤꯕ ꯐꯨꯔꯨꯞ ꯈꯨꯗꯤꯡꯃꯛ ꯑꯃꯠꯇ ꯑꯣꯏꯕ ꯃꯤꯠꯌꯦꯡꯗ ꯌꯦꯡꯗꯨꯅ ꯊꯕꯛ ꯇꯧꯏ꯫ ꯑꯄꯨꯟꯕ ꯑꯃꯒꯤꯗꯃꯛ ꯀꯪꯂꯥ ꯐꯝꯊꯧꯅ ꯃꯈꯥ ꯇꯥꯅ ꯊꯕꯛ ꯊꯧꯔꯝ ꯀꯌꯥ ꯆꯠꯊꯈꯤꯒꯅꯤ ꯍꯥꯏꯅꯁꯨ ꯃꯍꯥꯛꯅ ꯐꯣꯡꯗꯣꯛꯈꯤ꯫ ꯃꯈꯥ ꯇꯥꯔꯛꯄ ꯄꯥꯎꯗ ꯑꯦꯛꯁ MLA ꯏꯟꯗ꯭ꯔꯖꯤꯠꯀꯤ ꯊꯣꯡꯒꯥꯜꯗ ꯕꯣꯝ ꯄꯣꯈꯥꯏꯈ꯭ꯔꯦ꯫ ꯈꯦꯇ꯭ꯔꯤꯒꯥꯎ ꯀꯦꯟꯗ꯭ꯔꯒꯤ BJPꯒꯤ MLA ꯑꯣꯏꯔꯝꯕ ꯅꯍꯥꯛꯄꯝ ꯏꯟꯗ꯭ꯔꯖꯤꯠꯀꯤ ꯈꯦꯇ꯭ꯔꯤꯒꯥꯎꯗ ꯂꯩꯕ ꯃꯁꯥꯒꯤ ꯌꯨꯝꯒꯤ ꯊꯣꯡꯒꯥꯜꯗ ꯉꯔꯥꯡ ꯅꯨꯃꯤꯗꯥꯡ ꯄꯨꯡ 10 ꯃꯤꯅꯤꯠ 15 ꯔꯣꯝ ꯇꯥꯕ ꯃꯇꯝꯗ ꯁꯛꯈꯪꯗꯕ ꯃꯤꯑꯣꯏꯁꯤꯡꯅ ꯕꯣꯝ ꯑꯃ ꯂꯪꯁꯤꯟꯗꯨꯅ ꯄꯣꯈꯥꯏꯍꯟꯈ꯭ꯔꯦ ꯍꯥꯏꯔꯤ꯫ ꯕꯣꯝ ꯄꯣꯈꯥꯏꯈꯤꯕ ꯑꯗꯨꯗ ꯊꯣꯏꯗꯣꯛꯅ ꯑꯁꯣꯛ ꯑꯄꯟꯗꯤ ꯌꯥꯎꯈꯤꯗꯦ꯫ ꯈꯨꯗꯛꯇ ꯊꯧꯗꯣꯛ ꯊꯣꯛꯐꯝꯗ ꯄꯣꯔꯣꯝꯄꯥꯠ ꯄꯨꯂꯤꯁꯀꯤ ꯀꯥꯡꯕꯨ ꯑꯃꯗꯤ ꯐꯣꯔꯦꯟꯁꯤꯛ ꯁꯥꯏꯟꯁꯀꯤ ꯇꯤꯝ ꯑꯃ ꯂꯥꯛꯇꯨꯅ ꯌꯦꯡꯁꯤꯟꯕꯒꯤ ꯊꯕꯛ ꯆꯠꯊꯈꯤ꯫ ꯕꯣꯝ ꯄꯣꯈꯥꯏꯕ ꯑꯁꯤꯒꯤ ꯃꯇꯥꯡꯗ ꯄꯣꯔꯣꯝꯄꯥꯠ ꯄꯨꯂꯤꯁꯅ ꯀꯦꯁ ꯑꯃ ꯂꯧꯈꯠꯈ꯭ꯔꯦ꯫ ꯍꯧꯖꯤꯛ ꯐꯥꯎꯕꯒꯤ ꯑꯣꯏꯅ ꯀꯅꯥꯒꯨꯝꯕ ꯒ꯭ꯔꯨꯞ ꯑꯃꯠꯇꯅ ꯕꯣꯝꯒꯤ ꯑꯦꯇꯦꯛ ꯑꯗꯨ ꯆꯠꯊꯕꯅꯤ ꯍꯥꯏꯅ ꯀ꯭ꯂꯦꯝ ꯇꯧꯔꯛꯄ ꯂꯩꯇ꯭ꯔꯤ ꯍꯥꯏꯔꯤ꯫ ꯃꯈꯥ ꯇꯥꯔꯛꯄ ꯄꯥꯎꯗ ꯑꯦꯛꯁꯤꯗꯦꯟꯗ ꯃꯤꯑꯣꯏ ꯑꯃ ꯂꯩꯈꯤꯗ꯭ꯔꯦ꯫ ꯉꯔꯥꯡ ꯅꯨꯃꯤꯗꯥꯡ ꯄꯨꯡ 7 ꯔꯣꯝ ꯇꯥꯕ ꯃꯇꯝꯗ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯅ ꯇꯤꯗꯤꯝ ꯂꯝꯕꯤ ꯄꯔꯤꯡꯒꯤ ꯅꯝꯕꯣꯜ ꯃꯥꯏꯕꯝ ꯂꯣꯛꯄ ꯆꯤꯡ ꯃꯅꯥꯛꯇ bullet registration number MN01F 9418 ꯇꯣꯡꯗꯨꯅ ꯂꯥꯛꯄ ꯃꯤꯑꯣꯏ ꯑꯃ ꯃꯁꯥ ꯃꯇꯣꯝꯇ ꯑꯦꯛꯁꯤꯗꯦꯟ ꯊꯣꯛꯄꯗꯒꯤ ꯅꯝꯕꯣꯜ ꯀꯝꯃ꯭ꯌꯨꯅꯤꯇꯤ ꯍꯦꯜꯊ ꯁꯦꯟꯇꯔꯗ ꯄꯨꯈꯠꯂꯕ ꯃꯇꯨꯡ ꯂꯥꯏꯀꯟꯅꯕ ꯉꯝꯗꯅ ꯂꯩꯈꯤꯗ꯭ꯔꯦ ꯍꯥꯏꯔꯤ꯫ ꯂꯩꯈꯤꯗ꯭ꯔꯕ ꯃꯤꯑꯣꯏ ꯑꯗꯨ ꯀꯣꯟꯊꯣꯡꯄꯣꯛꯄꯤ ꯃꯃꯥꯡ ꯂꯩꯀꯥꯏꯗꯒꯤ ꯂꯩꯐ꯭ꯔꯥꯛꯄꯝ ꯔꯣꯁꯟ, ꯆꯍꯤ 27, ꯑꯄꯣꯛꯄ ꯂꯩꯈꯤꯗ꯭ꯔꯕ ꯂꯩꯐ꯭ꯔꯥꯛꯄꯝ ꯇꯣꯝꯕ ꯀꯧꯏ ꯍꯥꯏꯔꯤ꯫ ꯃꯈꯥ ꯇꯥꯔꯛꯄ ꯄꯥꯎꯗ ꯀꯣꯏꯔꯦꯡꯅ ꯂꯨꯆꯤꯡꯕ UNLFꯅ ꯏꯔꯩꯆꯥꯁꯤꯡꯒꯤ ꯃꯐꯝꯗ ꯋꯥꯐꯝ ꯀꯌꯥ ꯊꯝꯂꯛꯂꯤ꯫ ꯍꯧꯈꯤꯕ ꯑꯥꯒꯁ 13 ꯄꯦꯇ꯭ꯔꯤꯑꯣꯠꯁ ꯗꯦ ꯑꯝꯐꯥ ꯑꯃꯗꯤ ꯃꯃꯤ ꯇꯤꯚꯤꯅ ꯊꯧꯕꯨ ꯑꯣꯏꯗꯨꯅ ꯈꯨꯃꯟ ꯂꯝꯄꯥꯛꯇ ꯄꯥꯡꯊꯣꯛꯈꯤꯕ ꯑꯊꯧꯕꯁꯤꯡꯒꯤ ꯅꯤꯡꯁꯤꯡ ꯅꯨꯃꯤꯠꯀꯤ ꯁꯦꯡꯂꯕ ꯊꯧꯔꯝ ꯑꯗꯨ ꯌꯥꯝꯅ ꯇꯥꯏꯑꯣꯟꯅꯕ ꯃꯑꯣꯡꯗ ꯔꯣꯛꯀꯤ ꯏꯁꯩ ꯅꯣꯡꯃꯥꯏꯒꯤ ꯊꯧꯔꯝ ꯑꯣꯏꯅ ꯎꯍꯟꯗꯨꯅ ꯏꯔꯩꯆꯥ ꯃꯤꯌꯥꯝꯗ ꯈꯝ ꯊꯦꯡꯅ ꯅꯨꯡꯉꯥꯏꯇꯕ ꯑꯃꯗꯤ ꯑꯁꯥꯎꯕ ꯄꯣꯛꯍꯟꯈꯤꯕ ꯊꯧꯁꯤꯜ ꯊꯧꯑꯣꯡ ꯑꯗꯨꯒꯤ ꯃꯇꯥꯡꯗ ꯀꯣꯏꯔꯦꯡꯅ ꯂꯨꯆꯤꯡꯕ UNLFꯅ ꯏꯔꯩꯆꯥ ꯃꯤꯌꯥꯝꯗ ꯋꯥꯐꯝ ꯀꯌꯥ ꯊꯝꯖꯔꯤ ꯍꯥꯏꯅ UNLFꯀꯤ ꯁꯦꯟꯇ꯭ꯔꯦꯜ ꯀꯃꯤꯇꯤꯒꯤ ꯁꯦꯀ꯭ꯔꯦꯇꯔꯤ ꯄꯕ꯭ꯂꯤꯁꯤꯇꯤ ꯁꯛꯍꯦꯟꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯑꯊꯧꯕꯁꯤꯡꯒꯤ ꯅꯤꯡꯁꯤꯡ ꯅꯨꯃꯤꯠ 13 ꯑꯥꯒꯁꯀꯤ ꯊꯧꯔꯝ ꯑꯁꯤ ꯉꯜꯂꯤꯉꯩ ꯃꯇꯝꯗꯒꯤ ꯍꯧꯅ UNLFꯅ ꯂꯩꯕꯥꯛ ꯃꯤꯌꯥꯝꯒ ꯈꯨꯠꯁꯝꯅꯅ ꯆꯍꯤ ꯈꯨꯗꯤꯡꯒꯤ ꯄꯥꯡꯊꯣꯛꯇꯨꯅ ꯂꯥꯛꯈꯤ꯫ ꯀꯣꯟꯅꯗꯤ ꯃꯅꯤꯄꯨꯔ ꯂꯩꯉꯥꯛꯅꯁꯨ ꯅꯨꯃꯤꯠ ꯑꯁꯤꯗ ꯄꯦꯇ꯭ꯔꯤꯌꯠꯁ ꯗꯦ ꯍꯥꯏꯅ ꯁꯛꯈꯪꯗꯨꯅ ꯄꯥꯡꯊꯣꯛꯄ ꯍꯧꯔꯛꯈꯤꯕꯅꯤ ꯍꯥꯏꯔꯤ꯫ ꯆꯦꯔꯣꯜ ꯑꯁꯤꯅ ꯍꯥꯏ, ꯏꯔꯩꯕꯥꯛ ꯏꯐꯨꯔꯨꯞ ꯀꯟꯅꯕ ꯍꯣꯠꯅꯕꯗ ꯊꯋꯥꯏꯅ ꯄꯣꯟꯊꯥ ꯄꯤꯈꯤꯕ ꯂꯥꯏꯑꯣꯏꯈ꯭ꯔꯕ ꯏꯄꯥ ꯏꯄꯨꯁꯤꯡ ꯅꯤꯡꯁꯤꯡꯖꯗꯨꯅ ꯁꯦꯡꯂꯕ ꯅꯨꯃꯤꯠ ꯑꯁꯤꯗ ꯏꯟꯈꯠꯂꯛꯂꯤꯕ ꯅꯍꯥꯁꯤꯡꯒꯤ ꯍꯔꯥꯎ ꯃꯊꯣꯏ ꯀꯥꯕ ꯏꯊꯛ ꯏꯔꯥꯡꯒꯤ ꯊꯧꯑꯣꯡ ꯑꯃꯒꯨꯝꯅ ꯆꯠꯊꯈꯤꯕ ꯑꯗꯨ UNLF MPAꯅꯁꯨ ꯑꯀꯟꯕ ꯃꯑꯣꯡꯗ ꯌꯥꯅꯤꯡꯗꯕ ꯑꯃꯗꯤ ꯁꯥꯎꯅꯤꯡꯕ ꯄꯣꯛꯏ꯫ ꯃꯔꯨꯑꯣꯏꯅ ꯅꯨꯃꯤꯠ ꯑꯗꯨꯗ ꯇꯤꯟꯈꯤꯕ ꯅꯨꯄꯥ ꯃꯆꯥ, ꯅꯨꯄꯤ ꯃꯆꯥꯁꯤꯡ ꯑꯗꯨꯅ ꯎꯠꯈꯤꯕ ꯀꯥ ꯍꯦꯟꯕ ꯊꯧꯑꯣꯡꯁꯤꯡ ꯑꯗꯨꯗ ꯏꯔꯩꯆꯥꯁꯤꯡꯅ ꯐꯣꯡꯗꯣꯛꯅꯈꯤꯕ ꯄꯦꯟꯗꯕ, ꯑꯁꯥꯎꯕꯒꯤ ꯃꯤꯆꯩ ꯑꯗꯨ ꯈꯛꯇ ꯅꯠꯇꯅ ꯁꯤꯜꯂꯤ ꯂꯥꯡꯂꯤꯕꯁꯤꯡꯒꯤ ꯃꯔꯛꯇꯁꯨ ꯈꯝ ꯊꯦꯡꯅ ꯌꯥꯅꯤꯡꯗꯕ ꯐꯣꯡꯗꯣꯛꯈꯤꯕ ꯑꯗꯨ UNLF MPAꯒꯤ ꯑꯣꯏꯅꯁꯨ ꯁꯧꯒꯠꯆꯩ ꯑꯃꯁꯨꯡ ꯀꯟꯗꯦꯝ ꯇꯧꯐꯝ ꯊꯣꯛꯏ꯫ ꯃꯇꯨꯡ ꯇꯥꯔꯛꯄꯗ ꯊꯧꯔꯝ ꯑꯗꯨ ꯁꯤꯟꯕꯗ ꯊꯧꯗꯥꯡ ꯂꯧꯈꯤꯕꯁꯤꯡ, ꯕꯦꯟ ꯃꯦꯝꯕꯔꯁꯤꯡꯕꯨ ꯅꯨꯃꯤꯠ 4ꯅꯤ ꯆꯨꯞꯅ ꯃꯃꯥꯏ ꯃꯃꯤꯠ ꯄꯨꯟꯁꯤꯟꯗꯨꯅ ꯋꯥꯍꯪ ꯄꯥꯎꯍꯪ ꯆꯠꯊꯔꯕ ꯃꯇꯨꯡꯗ ꯊꯧꯕꯨ ꯑꯣꯏꯈꯤꯕ ꯑꯝꯐꯥꯒꯤ ꯄ꯭ꯔꯁꯤꯗꯦꯟꯠꯅ ꯃꯦꯗꯤꯌꯥꯗ ꯔꯣꯛꯀꯤ ꯏꯁꯩ ꯅꯣꯡꯃꯥꯏꯒꯤ ꯊꯧꯔꯝ ꯑꯗꯨ ꯅꯝꯐꯨꯗ ꯇꯧꯍꯟꯈꯤꯕꯅꯤ ꯍꯥꯏꯅ UNLF MPAꯒꯤ ꯀꯗꯔ ꯑꯃꯒꯤ ꯃꯤꯡ ꯄꯟꯗꯨꯅ ꯐꯣꯡꯗꯣꯛꯈꯤꯕ ꯂꯩꯈ꯭ꯔꯦ꯫ ꯑꯝꯐꯥꯒꯤ ꯄ꯭ꯔꯁꯤꯗꯦꯟꯠꯅ ꯐꯣꯡꯗꯣꯛꯈꯤꯕ ꯋꯥꯐꯝ ꯑꯗꯨ ꯉꯛꯅꯤꯡꯉꯥꯏ ꯑꯣꯏꯗꯦ꯫ ꯅꯨꯃꯤꯠ 4ꯅꯤ ꯆꯨꯞꯅ ꯃꯃꯥꯏ ꯃꯃꯤꯠ ꯄꯨꯟꯁꯤꯟꯗꯨꯅ ꯐꯤꯖꯤꯀꯦꯜꯂꯤ, ꯃꯦꯟꯇꯦꯜꯂꯤ ꯅꯩꯔꯤꯕ ꯑꯗꯨꯗꯒꯤ ꯃꯁꯥ ꯂꯤꯊꯣꯛꯆꯅꯕ ꯍꯣꯠꯅꯕ ꯍꯥꯏꯕꯁꯤ ꯃꯁꯥꯅ ꯇꯥꯕꯅꯤ꯫ ꯃꯇꯥꯡ ꯑꯁꯤꯗ UNLFꯅ ꯏꯔꯩꯆꯥꯁꯤꯡꯗ ꯈꯪꯍꯟꯖꯅꯤꯡꯕ ꯋꯥꯐꯝ ꯑꯃꯗꯤ, ꯑꯝꯐꯥꯗ ꯅꯠꯇꯅ UNLFꯄꯨ ꯅꯨꯡꯁꯤꯕ ꯂꯨꯞ ꯀꯌꯥꯗ ꯃꯃꯥꯡꯉꯩꯗꯒꯤ ꯍꯧꯅ ꯑꯁꯨꯝꯅ ꯅꯤꯡꯇꯝ ꯌꯥꯑꯣꯜꯒꯤ ꯃꯔꯤ ꯂꯩꯅꯕ ꯊꯧꯔꯝ ꯀꯌꯥ ꯄꯥꯡꯊꯣꯛꯇꯨꯅ ꯑꯃꯗꯤ ꯄꯥꯡꯊꯣꯛꯃꯤꯟꯅꯗꯨꯅ ꯂꯥꯛꯂꯤ꯫ ꯑꯝꯐꯥꯒꯤ ꯄ꯭ꯔꯁꯤꯗꯦꯟꯠꯅ ꯃꯤꯡ ꯄꯜꯂꯤꯕ ꯀꯗꯔ ꯑꯗꯨꯒꯤ ꯋꯥꯐꯝꯗ ꯌꯥꯅꯤꯡꯗꯕ ꯂꯩꯔꯒꯁꯨ UNLFꯀꯤ ꯃꯀꯣꯛꯇꯒꯤ ꯃꯇꯣꯟ ꯐꯥꯎꯕ ꯄꯥꯎ ꯐꯥꯎꯔꯛꯅꯕ ꯂꯝꯕꯤ ꯂꯩꯇꯕ ꯅꯠꯇꯦ꯫ ꯀꯗꯔ ꯑꯁꯤꯒ ꯈꯪꯅ ꯆꯥꯟꯅꯕ ꯑꯣꯏꯕꯗꯨꯅ ꯑꯝꯐꯥꯒꯤ ꯄ꯭ꯔꯁꯤꯗꯦꯟꯠꯕꯨ ꯊꯧꯔꯝ ꯑꯗꯨꯗ ꯄꯥꯡꯊꯣꯛꯄꯤꯅꯕ ꯍꯥꯏꯕꯅꯤ꯫ ꯀꯗꯔ ꯑꯗꯨꯅ ꯈꯟꯖꯕꯗꯤ ꯏꯟꯗꯤꯌꯥꯒꯤ ꯂꯣꯏꯅꯝ ꯂꯩꯉꯥꯛ ꯑꯁꯤꯅ ꯏꯔꯩꯕꯥꯛ ꯃꯤꯌꯥꯝꯒꯤ ꯅꯤꯡꯇꯝ ꯂꯥꯜꯍꯧ ꯑꯁꯤꯕꯨ ꯍꯧꯈꯤꯕ ꯃꯦ 3, 2023ꯗꯒꯤ ꯍꯧꯔꯒ ꯐꯨꯔꯨꯞ ꯃꯁꯦꯜꯒꯤ ꯂꯥꯟ ꯑꯣꯟꯊꯣꯛꯇꯨꯅ ꯂꯥꯟꯒꯤ ꯆꯩꯊꯦꯡ ꯃꯔꯛ ꯑꯁꯤꯗ ꯉꯁꯤꯒꯤ ꯍꯧꯒꯠꯂꯛꯂꯤꯕ ꯃꯤꯔꯣꯜ ꯑꯁꯤꯕꯨ ꯔꯣꯛ ꯃ꯭ꯌꯨꯖꯤꯛꯀꯤ ꯑꯀꯟꯕ ꯑꯍꯧꯕ ꯂꯥꯟꯄꯨꯡ ꯁꯤꯟꯗꯨꯅ ꯃꯌꯥꯏ ꯀꯥꯍꯟꯕꯒ ꯂꯣꯏꯅꯅ ꯇꯨꯡꯗ ꯊꯦꯡꯅꯒꯗꯕ ꯑꯀꯟꯕ ꯅꯤꯡꯇꯝ ꯂꯥꯟꯒꯤ ꯂꯥꯟꯄꯥꯎ ꯄꯤꯕ ꯊꯧꯔꯝ ꯑꯣꯏꯅ ꯔꯣꯛ ꯃ꯭ꯌꯨꯖꯤꯛꯇ ꯂꯩꯕꯥꯛ ꯅꯤꯡꯕꯒꯤ ꯏꯁꯩ ꯁꯛꯇꯨꯅ ꯈꯣꯜꯂꯥꯎ ꯂꯥꯎꯗꯨꯅ ꯄꯦꯇ꯭ꯔꯤꯌꯠꯁ ꯗꯦ ꯊꯧꯔꯝ ꯑꯁꯤ ꯁꯤꯟꯕꯅꯤ꯫ ꯑꯗꯨꯕꯨ ꯂꯥꯏꯕꯛ ꯊꯤꯔꯤꯕꯗꯤ ꯀꯗꯔ ꯑꯁꯤꯅꯁꯨ ꯀꯟꯚꯤꯟꯁ ꯇꯧꯍꯧꯕ ꯋꯥꯠꯄ, ꯂꯥꯞꯅ ꯂꯩꯅꯕꯗꯒꯤ ꯄꯥꯎ ꯐꯥꯎꯅꯕ ꯋꯥꯠꯄ, ꯂꯣꯏꯅꯅ ꯁꯤꯜꯂꯤ ꯂꯥꯡꯂꯤꯕꯁꯤꯡ, ꯁꯩꯁꯛꯄꯁꯤꯡ, ꯏꯚꯦꯟꯠ ꯃꯦꯅꯦꯖꯃꯦꯟꯠꯁꯤꯡ ꯑꯗꯨꯅ ꯑꯁꯤꯒꯨꯝꯕ ꯁꯦꯡꯂꯕ ꯅꯨꯃꯤꯠ ꯑꯁꯤꯒꯤ ꯅꯨꯡꯒꯤ ꯑꯔꯨꯕ ꯁ꯭ꯇꯦꯠꯃꯦꯟꯠ ꯑꯗꯨ ꯊꯃꯣꯏꯗ ꯐꯥꯎꯕ ꯋꯥꯠꯄ ꯅꯠꯇ꯭ꯔꯒ ꯊꯧꯔꯝ ꯑꯗꯨ ꯀꯟꯇ꯭ꯔꯣꯜ ꯇꯧꯗꯨꯅ ꯀꯔꯝꯕ ꯏꯆꯦꯜ ꯑꯃꯗ ꯄꯨꯒꯗꯕꯅꯣ ꯈꯪꯗꯕ ꯀꯌꯥ ꯑꯗꯨꯅ ꯊꯧꯔꯝ ꯑꯗꯨ ꯃꯁꯛ ꯊꯤꯍꯟꯈꯤꯕ ꯑꯣꯏꯔꯝꯕ ꯌꯥꯏ ꯍꯥꯏꯔꯤ꯫ ꯆꯦꯔꯣꯜ ꯑꯁꯤꯅ ꯍꯥꯏ, ꯏꯟꯗꯤꯌꯥꯒꯤ ꯂꯣꯏꯂꯝ ꯂꯩꯉꯥꯛꯀꯤ ꯃꯥꯌꯣꯛꯇ ꯁꯥꯡꯂꯕ ꯆꯍꯤ ꯀꯌꯥ ꯅꯤꯡꯇꯝꯕ ꯂꯥꯜꯍꯧ ꯆꯪꯁꯤꯜꯂꯛꯈꯤꯕ ꯑꯁꯤꯗ ꯉꯁꯤ ꯐꯥꯎꯕ ꯈꯨꯕꯩ ꯑꯃ ꯈꯥꯏꯗꯣꯛꯇꯅ ꯈꯣꯡꯐꯝ ꯆꯦꯠꯅ ꯂꯦꯞꯂꯤꯕ UNLF-MPAꯒꯤ ꯌꯥꯑꯣꯜ ꯂꯥꯟꯃꯤꯁꯤꯡꯅꯤ꯫ ꯑꯁꯨꯝꯅ ꯊꯧꯔꯝ ꯑꯗꯨꯒꯤ ꯁꯤꯟꯕ ꯂꯥꯡꯕꯗ ꯑꯁꯣꯏꯕ ꯂꯩꯈꯤꯕ ꯑꯃꯗꯤ ꯑꯝꯐꯥꯒꯤ ꯄ꯭ꯔꯁꯤꯗꯦꯟꯠꯀꯤ ꯋꯥꯐꯝ ꯑꯗꯨꯗ ꯈꯨꯗꯣꯡꯆꯥꯕ ꯂꯧꯔꯒ UNLF-MPAꯕꯨ ꯃꯤꯌꯥꯝ ꯃꯃꯥꯡꯗ ꯆꯥꯡ ꯍꯟꯊꯅꯕ ꯊꯑꯣꯏꯅ ꯁꯤꯜꯂꯤꯕ꯭ꯔꯥ ꯍꯥꯏꯕꯁꯤ ꯏꯔꯩꯆꯥꯁꯤꯡꯅ ꯀꯨꯞꯅ ꯌꯦꯡꯁꯤꯟꯕꯤꯌꯨ ꯍꯥꯏꯔꯤ꯫ ꯏꯟꯗꯤꯌꯥꯒꯤ ꯂꯣꯏꯂꯝ ꯂꯩꯉꯥꯛ ꯑꯃꯁꯨꯡ ꯃꯈꯣꯏꯒꯤ ꯈꯣꯡꯃꯤ ꯂꯥꯟꯃꯤ ꯑꯣꯏꯁꯤꯟꯈ꯭ꯔꯕꯁꯤꯡꯅ UNLF-MPAꯕꯨ ꯈꯨꯔꯧ ꯊꯥꯡꯅꯕ ꯍꯣꯠꯅꯕ ꯀꯌꯥ ꯏꯔꯩꯆꯥꯁꯤꯡꯅ ꯈꯪꯕꯤꯕ ꯉꯥꯛꯇꯅꯤ꯫ ꯃꯁꯤꯒꯤ ꯃꯊꯛꯇ ꯍꯧꯈꯤꯕ ꯗꯤꯀꯦꯗ ꯑꯃ ꯑꯁꯤꯗ ꯃꯅꯤꯄꯨꯔ ꯐꯨꯠꯕꯣꯜꯒꯤ ꯏꯍꯧ ꯑꯃ ꯍꯧꯔꯛꯄ ꯉꯝꯈ꯭ꯔꯕ ꯃꯗꯨꯒꯤꯗꯃꯛ ꯃꯄꯨꯟꯁꯤ ꯀꯠꯊꯣꯛꯇꯨꯅ ꯂꯥꯛꯈ꯭ꯔꯕ ꯑꯝꯐꯥꯒꯤ ꯊꯧꯄꯨꯕꯁꯤꯡ ꯑꯁꯤꯕꯨ ꯅꯥꯊꯩꯔꯒ ꯍꯧꯈꯤꯕ ꯆꯍꯤ 2-3ꯒꯤ ꯃꯃꯥꯡꯗꯒꯤ ꯂꯣꯏꯂꯝ ꯂꯩꯉꯥꯛ ꯑꯁꯤꯒꯤ ꯌꯥꯏꯇꯣꯡ ꯐꯝꯗꯣꯡꯕꯁꯤꯡ, ꯁꯦꯟꯖꯥꯎ ꯄꯥꯏꯕꯁꯤꯡꯅ ꯄꯥꯏꯅꯤꯡꯕꯒꯤ ꯃꯨꯛꯅꯕ ꯂꯩꯈꯤꯕ ꯑꯗꯨ ꯏꯔꯨꯖꯅꯤꯡꯕꯒ ꯊꯣꯡꯒ꯭ꯔꯥ ꯇꯦꯛꯄꯒ ꯍꯥꯏꯕꯗꯨ ꯍꯟꯗꯛꯀꯤ ꯊꯧꯔꯝ ꯑꯁꯤ ꯁꯤꯜꯂꯤꯕ ꯑꯝꯐꯥꯅ ꯆꯞ ꯆꯥꯅ ꯊꯣꯛꯂꯦ ꯍꯥꯏꯔꯤ꯫ ꯃꯈꯥ ꯇꯥꯔꯛꯄ ꯄꯥꯎꯗ, ꯗꯤꯁꯇ꯭ꯔꯤꯛ ꯍꯣꯁꯄꯤꯇꯥꯜ ꯑꯣꯏꯔꯦ ꯍꯥꯏꯅ ꯂꯥꯎꯊꯣꯛꯈ꯭ꯔꯒ ꯖꯤꯔꯤꯕꯥꯝ ꯀꯝꯃ꯭ꯌꯨꯅꯤꯇꯤ ꯍꯦꯜꯊ ꯁꯦꯟꯇꯔ ꯗꯣꯛꯇꯔ ꯑꯃꯗꯤ ꯅꯔꯁ ꯀꯌꯥ ꯑꯋꯥꯠꯄ ꯂꯩꯕꯗꯒꯤ ꯑꯅꯥ ꯂꯥꯌꯦꯡꯕꯒꯤ ꯈꯨꯗꯣꯡꯆꯥꯕ ꯃꯄꯨꯡ ꯐꯥꯅ ꯐꯪꯗꯅ ꯂꯩꯔꯦ꯫ ꯃꯅꯤꯄꯨꯔꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤꯅ ꯁꯣꯛꯍꯜꯂꯕ ꯗꯤꯁꯇ꯭ꯔꯤꯛ ꯑꯃ ꯑꯣꯏꯔꯤꯕ ꯖꯤꯔꯤꯕꯥꯝ ꯗꯤꯁꯇ꯭ꯔꯤꯛꯀꯤ ꯑꯣꯏꯅ ꯂꯩꯔꯤꯕ ꯀꯝꯃ꯭ꯌꯨꯅꯤꯇꯤ ꯍꯦꯜꯊ ꯁꯦꯟꯇꯔ ꯑꯁꯤ ꯗꯤꯁꯇ꯭ꯔꯤꯛ ꯍꯣꯁꯄꯤꯇꯥꯜ ꯑꯣꯜꯂꯦ ꯍꯥꯏꯗꯨꯅ 2016-17ꯇ ꯃꯇꯝ ꯑꯗꯨꯒꯤ ꯂꯩꯉꯥꯛꯅ ꯑꯣꯔꯗꯔ ꯑꯃ ꯊꯣꯛꯈ꯭ꯔꯕꯁꯨ, ꯍꯧꯖꯤꯛ ꯐꯥꯎꯕ ꯗꯤꯁꯇ꯭ꯔꯤꯛ ꯍꯣꯁꯄꯤꯇꯥꯜ ꯑꯣꯏꯅ ꯊꯝꯕꯤꯗꯅ ꯀꯝꯃ꯭ꯌꯨꯅꯤꯇꯤ ꯍꯦꯜꯊ ꯁꯦꯟꯇꯔꯒꯤ ꯊꯥꯛꯇ ꯊꯝꯕꯒꯤ ꯃꯊꯛꯇ ꯂꯩꯐꯝ ꯊꯣꯛꯄ ꯗꯥꯛꯇꯔ, ꯅꯔꯁꯁꯤꯡ ꯑꯃꯗꯤ ꯃꯔꯨꯑꯣꯏꯕ ꯁ꯭ꯇꯥꯐ, ꯂꯥꯌꯦꯡꯕꯗ ꯆꯪꯒꯗꯕ ꯈꯨꯠꯁꯨ ꯈꯨꯠꯂꯥꯏꯁꯤꯡ ꯃꯄꯨꯡ ꯐꯥꯅ ꯂꯩꯉꯥꯛꯅ ꯊꯝꯕꯤꯗꯕꯗꯒꯤ ꯖꯤꯔꯤꯕꯥꯝꯒꯤ ꯃꯤꯌꯥꯝꯅ ꯑꯅꯥ ꯂꯥꯌꯦꯡꯕꯒꯤ ꯈꯨꯗꯣꯡꯆꯥꯕ ꯐꯪꯗꯅ ꯂꯩꯔꯤ ꯍꯥꯏꯔꯤ꯫ ꯄꯥꯎꯆꯦ ꯑꯁꯤꯅ ꯊꯤꯖꯤꯜꯂꯨꯕꯗꯒꯤ ꯐꯪꯕ ꯄꯥꯎꯒꯤ ꯃꯇꯨꯡ ꯏꯟꯅꯗꯤ, ꯖꯤꯔꯤꯕꯥꯝ ꯗꯤꯁꯇ꯭ꯔꯤꯛꯀꯤ ꯅꯤꯡꯁꯤꯡ ꯈꯨꯜꯗ ꯂꯩꯔꯤꯕ ꯀꯝꯃ꯭ꯌꯨꯅꯤꯇꯤ ꯍꯦꯜꯊ ꯁꯦꯟꯇꯔ ꯑꯁꯤꯗ ꯗꯥꯛꯇꯔ 10 ꯂꯩꯔꯤ꯫ ꯃꯁꯤꯒꯤ ꯃꯅꯨꯡꯗ ꯍꯟꯗꯛ ꯑꯅꯤꯜ ꯀꯨꯃꯥꯔ ꯄ꯭ꯔꯁꯥꯗ ꯀꯧꯕ ꯗꯥꯛꯇꯔ ꯑꯃ ꯏꯝꯐꯥꯜ ꯏꯁꯀꯤ ꯁꯑꯣꯝꯕꯨꯡꯗ ꯇ꯭ꯔꯥꯟꯁꯐꯔ ꯇꯧꯈꯤꯕꯗꯒꯤ ꯃꯍꯥꯛꯀꯤ ꯃꯍꯨꯠ ꯊꯥꯔꯛꯇꯅ ꯍꯧꯖꯤꯛ ꯂꯩꯔꯤ꯫ ꯃꯁꯤꯒꯤ ꯃꯊꯛꯇ ꯍꯣꯁꯄꯤꯇꯥꯜ ꯑꯁꯤꯗ ꯗꯣꯛꯇꯔ ꯋꯥꯠꯄꯅ ꯑꯅꯥ ꯂꯥꯌꯦꯡꯒꯤ ꯈꯨꯗꯣꯡꯆꯥꯗꯕ ꯀꯌꯥ ꯑꯃꯁꯨ ꯃꯤꯌꯥꯝꯅ ꯃꯥꯌꯣꯛꯅꯕꯗꯒꯤ ꯖꯤꯔꯤꯕꯥꯝꯗ ꯂꯩꯔꯤꯕ ꯃꯤꯌꯥꯝꯅ ꯑꯔꯨꯕ ꯂꯥꯏꯅꯥ ꯀꯌꯥ ꯌꯥꯎꯔꯛꯄ ꯃꯇꯝꯗ ꯁꯤꯜꯆꯔ ꯃꯦꯗꯤꯀꯦꯜ ꯀꯣꯂꯦꯖꯇ ꯆꯠꯇꯨꯅ ꯂꯥꯌꯦꯡꯕꯒꯤ ꯊꯕꯛ ꯆꯠꯊꯔꯤ꯫ ꯍꯧꯖꯤꯛ ꯍꯣꯁꯄꯤꯇꯥꯜ ꯑꯁꯤꯗ ꯀꯟꯇ꯭ꯔꯦꯛꯆꯨꯋꯦꯜ ꯃꯦꯗꯤꯀꯦꯜ ꯑꯣꯐꯤꯁꯥꯔ ꯑꯅꯤ, ꯌꯨꯇꯤꯂꯥꯏꯖꯦꯁꯟ MO ꯃꯔꯤ, ꯁ꯭ꯇꯥꯐ ꯅꯔꯁ ꯃꯥꯄꯟ, ꯁꯄꯣꯔꯇꯤꯡ ꯁ꯭ꯇꯥꯐ ꯔꯤꯒꯨꯂꯔ ꯇꯔꯨꯛ, ꯒꯚꯔꯟꯃꯦꯟꯠꯅ ꯑꯦꯄꯣꯏꯟꯠ ꯇꯧꯗꯨꯅ ꯑꯦꯄ꯭ꯔꯨꯚꯦꯜ ꯄꯤꯔꯕ ꯀꯟꯇ꯭ꯔꯦꯛꯆꯨꯋꯦꯜ ꯁ꯭ꯇꯥꯐ 13 ꯂꯩꯔꯤ꯫ ꯁ꯭ꯇꯥꯐ ꯅꯔꯁ ꯃꯥꯄꯜ ꯂꯩꯕ ꯑꯁꯤꯒꯤ ꯃꯅꯨꯡꯗ ꯑꯍꯨꯝꯗꯤ ꯃꯦꯇꯔꯅꯤꯇꯤ ꯂꯤꯚ ꯂꯧꯗꯨꯅ ꯂꯩꯔꯤ, ꯑꯗꯨꯒ ꯅꯔꯁ ꯑꯃꯅ ꯍꯟꯗꯛꯇ ꯅꯔꯁꯤꯡ ꯀꯣꯂꯦꯖꯇ ꯌꯨꯇꯤꯂꯥꯏꯖ ꯇꯧꯈ꯭ꯔꯦ꯫ ꯃꯗꯨꯅ ꯍꯣꯁꯄꯤꯇꯥꯜ ꯑꯁꯤꯗ ꯅꯔꯁꯀꯤ ꯑꯋꯥꯠꯄꯁꯨ ꯌꯥꯝꯅ ꯆꯥꯎꯅ ꯃꯥꯌꯣꯛꯅꯗꯨꯅ ꯂꯩꯔꯤ꯫ ꯍꯧꯖꯤꯛ ꯐꯃꯨꯡ 50 ꯂꯩꯔꯤꯕ ꯖꯤꯔꯤꯕꯥꯝ ꯀꯝꯃ꯭ꯌꯨꯅꯤꯇꯤ ꯍꯦꯜꯊ ꯁꯦꯟꯇꯔ ꯑꯁꯤ ꯑꯅꯥ ꯂꯥꯌꯦꯡꯁꯪ ꯑꯃ ꯑꯣꯏꯕꯒꯤ ꯃꯆꯥꯛ ꯃꯊꯨꯝꯁꯤꯡ ꯂꯩꯇꯕꯅ ꯃꯔꯝ ꯑꯣꯏꯔꯒ ꯃꯤꯌꯥꯝꯅ ꯑꯅꯥ ꯂꯥꯌꯦꯡꯒꯤ ꯈꯨꯗꯣꯡꯆꯥꯕ ꯑꯁꯤ ꯃꯄꯨꯡ ꯐꯥꯅ ꯐꯪꯕ ꯉꯝꯗꯕ ꯍꯥꯏꯕꯗꯨ ꯑꯣꯏꯔꯤ꯫ ꯍꯣꯁꯄꯤꯇꯥꯜ ꯑꯁꯤꯒꯤ ꯑꯋꯥꯠꯄ ꯗꯥꯛꯇꯔ, ꯅꯔꯁ, ꯁ꯭ꯇꯥꯐꯁꯤꯡ ꯑꯃꯗꯤ ꯃꯔꯤ ꯂꯩꯅꯕ ꯂꯥꯌꯦꯡꯕꯗ ꯆꯪꯒꯗꯕ ꯈꯨꯠꯁꯨ ꯈꯨꯠꯂꯥꯏꯁꯤꯡ ꯃꯄꯨꯡ ꯐꯥꯅ ꯊꯝꯗꯨꯅ ꯅꯤꯡꯊꯤꯅ ꯐꯪꯁꯟ ꯇꯧꯍꯟꯗ꯭ꯔꯤꯉꯩ ꯑꯁꯤꯗ ꯍꯣꯁꯄꯤꯇꯥꯜ ꯑꯁꯤ ꯗꯤꯁꯇ꯭ꯔꯤꯛ ꯍꯣꯁꯄꯤꯇꯥꯜꯒꯤ ꯊꯥꯛꯇ ꯑꯣꯟꯈꯠꯀꯅꯤ ꯍꯥꯏꯗꯨꯅ ꯍꯣꯁꯄꯤꯇꯥꯜ ꯑꯁꯤꯒꯤ ꯃꯊꯛ ꯊꯪꯕ ꯁꯔꯨꯛ ꯍꯧꯖꯤꯛ ꯁꯥꯒꯠꯄꯒꯤ ꯊꯕꯛ ꯆꯠꯊꯔꯤ꯫ ꯂꯣꯏꯅꯅ ꯍꯣꯁꯄꯤꯇꯥꯜꯒꯤ ꯃꯔꯨꯑꯣꯏꯕ ꯋꯥꯔꯗꯁꯤꯡ ꯁꯦꯝꯒꯠ ꯁꯥꯒꯠꯄꯒꯤ ꯊꯕꯛ ꯑꯁꯤ ꯂꯣꯏꯔꯒ ꯐꯃꯨꯡ 100 ꯂꯩꯕ ꯃꯄꯨꯡ ꯐꯥꯕ ꯗꯤꯁꯇ꯭ꯔꯤꯛ ꯍꯣꯁꯄꯤꯇꯥꯜ ꯑꯃ ꯑꯣꯏꯍꯟꯅꯕ ꯀꯟꯅ ꯍꯣꯠꯅꯔꯤ ꯍꯥꯏꯔꯤ꯫ ꯌꯥꯝꯅ ꯉꯛꯂꯤꯕꯗꯤ ꯗꯤꯁꯇ꯭ꯔꯤꯛ ꯍꯣꯁꯄꯤꯇꯥꯜ ꯑꯃ ꯑꯣꯏꯔꯦ ꯍꯥꯏꯅ ꯂꯥꯎꯊꯣꯛꯇ꯭ꯔꯤꯉꯩꯒꯤ ꯃꯃꯥꯡꯗ ꯗꯤꯁꯇ꯭ꯔꯤꯛ ꯍꯣꯁꯄꯤꯇꯥꯜ ꯑꯃ ꯑꯣꯏꯕꯒꯤ ꯃꯄꯨꯡ ꯐꯥꯕ ꯏꯟꯐ꯭ꯔꯥꯁ꯭ꯇ꯭ꯔꯛꯆꯔ, ꯂꯩꯐꯝ ꯊꯣꯛꯄ ꯗꯥꯛꯇꯔ, ꯅꯔꯁꯁꯤꯡ ꯑꯃꯗꯤ ꯁ꯭ꯇꯥꯐꯁꯤꯡ, ꯂꯣꯏꯅꯅ ꯑꯅꯥ ꯂꯥꯌꯦꯡꯕꯗ ꯆꯪꯒꯗꯕ ꯈꯨꯠꯁꯨ ꯈꯨꯠꯂꯥꯏꯁꯤꯡ ꯃꯄꯨꯡ ꯐꯥꯅ ꯂꯩꯔꯕ ꯃꯇꯨꯡꯗ ꯗꯤꯁꯇ꯭ꯔꯤꯛ ꯍꯣꯁꯄꯤꯇꯥꯜ ꯑꯃ ꯑꯣꯏꯔꯦ ꯍꯥꯏꯅ ꯂꯥꯎꯊꯣꯛꯀꯗꯕꯅꯤ꯫ ꯑꯗꯨꯕꯨ ꯇꯧꯐꯝ ꯊꯣꯛꯄ ꯊꯕꯛꯁꯤꯡ ꯑꯁꯤ ꯇꯧꯗꯅ ꯍꯥꯟꯅ ꯗꯤꯁꯇ꯭ꯔꯤꯛ ꯍꯣꯁꯄꯤꯇꯥꯜ ꯑꯣꯏꯔꯦ ꯍꯥꯏꯅ ꯂꯥꯎꯊꯣꯛꯂꯨꯔꯒ ꯀꯝꯃ꯭ꯌꯨꯅꯤꯇꯤ ꯍꯦꯜꯊ ꯁꯦꯟꯇꯔꯒꯤ ꯊꯥꯛꯇ ꯊꯝꯗꯨꯅ ꯂꯥꯛꯄꯅꯤ꯫ ꯌꯥꯝꯅ ꯅꯨꯡꯉꯥꯏꯇ꯭ꯔꯤꯕꯗꯤ ꯖꯤꯔꯤꯕꯥꯝ ꯀꯝꯃ꯭ꯌꯨꯅꯤꯇꯤ ꯍꯦꯜꯊ ꯁꯦꯟꯇꯔ ꯑꯁꯤꯗ ꯂꯩꯐꯝ ꯊꯣꯛꯄ ꯗꯥꯛꯇꯔ ꯑꯃꯗꯤ ꯅꯔꯁꯁꯤꯡ ꯐꯥꯎꯕ ꯁꯨꯅ ꯊꯝꯕꯤꯗꯕꯗꯒꯤ ꯃꯤꯌꯥꯝꯅ ꯑꯅꯥ ꯂꯥꯌꯦꯡꯕꯒꯤ ꯈꯨꯗꯣꯡꯆꯥꯕ ꯐꯪꯗꯗꯨꯅ ꯑꯋꯥꯕ ꯀꯌꯥ ꯃꯥꯌꯣꯛꯅꯗꯨꯅ ꯂꯥꯛꯄ ꯃꯔꯝꯅꯤ ꯍꯥꯏꯔꯤ꯫ ꯃꯈꯥ ꯇꯥꯔꯛꯄ ꯄꯥꯎꯗ ꯖꯦꯅꯦꯔꯦꯜ ꯐꯥꯏꯅꯥꯟꯁ ꯔꯨꯜ ꯉꯥꯛꯅ ꯆꯠꯇꯕ ꯂꯩꯉꯥꯛꯀꯤ ꯗꯤꯄꯥꯔꯠꯃꯦꯟꯠꯁꯤꯡꯒꯤ ꯃꯊꯛꯇ ꯑꯦꯛꯁꯟ ꯂꯧꯈꯠꯂꯒꯅꯤ꯫ ꯖꯦꯅꯦꯔꯦꯜ ꯐꯥꯏꯅꯥꯟꯁ ꯔꯨꯜ ꯉꯥꯛꯅ ꯆꯠꯇꯕ ꯂꯩꯉꯥꯛꯀꯤ ꯗꯤꯄꯥꯔꯠꯃꯦꯟꯠꯀꯤ ꯃꯊꯛꯇ ꯂꯣꯒꯤ ꯃꯇꯦꯡ ꯂꯧꯗꯨꯅ ꯆꯩꯔꯥꯛ ꯄꯤꯅꯕ ꯊꯕꯛ ꯄꯥꯏꯈꯠꯂꯒꯅꯤ ꯍꯥꯏꯅ ꯑꯣꯜ ꯏꯟꯗꯤꯌꯥ ꯔꯦꯗꯤꯑꯣ ꯏꯝꯐꯥꯜꯒꯤ ꯑꯦꯗꯚꯔꯇꯤꯁꯃꯦꯟꯠꯀꯤ ꯑꯦꯖꯦꯟꯁꯤꯒꯤ ꯃꯥꯏꯀꯩꯗꯒꯤ ꯐꯣꯡꯗꯣꯔꯛꯈ꯭ꯔꯦ꯫ ꯋꯥꯐꯝ ꯑꯁꯤ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯄ ꯄꯥꯎꯃꯤꯁꯤꯡꯒ ꯎꯅꯕꯗ ꯑꯦꯖꯦꯟꯁꯤ ꯑꯣꯏꯅ ꯂꯩꯔꯤꯕ MS ꯄ꯭ꯔꯤꯟꯁꯤ ꯏꯟꯇꯔꯄ꯭ꯔꯥꯏꯖꯦꯁꯀꯤ ꯃꯦꯅꯦꯖꯤꯡ ꯗꯤꯔꯦꯛꯇꯔ ꯆꯤꯉꯥꯡꯕꯝ ꯒ꯭ꯌꯥꯅꯦꯁꯣꯔꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯑꯣꯜ ꯏꯟꯗꯤꯌꯥ ꯔꯦꯗꯤꯑꯣ ꯏꯝꯐꯥꯜꯒꯤ ꯑꯦꯗꯚꯔꯇꯥꯏꯖ ꯑꯁꯤꯒꯤꯗꯃꯛ ꯑꯦꯖꯦꯟꯁꯤꯒꯤ ꯈꯨꯠꯊꯥꯡꯗ ꯆꯠꯅꯕ ꯍꯥꯏꯅ ꯀꯨꯝꯖꯥ 2020ꯒꯤ ꯅꯕꯦꯝꯕꯔ 5ꯗ ꯃꯔꯤ ꯂꯩꯅꯕꯁꯤꯡꯅ MS ꯄ꯭ꯔꯤꯟꯁꯤ ꯏꯟꯇꯔꯄ꯭ꯔꯥꯏꯖꯦꯁꯀ ꯈꯨꯌꯦꯛ ꯄꯤꯅꯗꯨꯅ ꯌꯥꯅꯈꯤ꯫ ꯃꯁꯤꯗ ꯔꯨꯜꯁ ꯀꯌꯥ ꯑꯃꯁꯨ ꯁꯦꯝꯗꯨꯅ ꯌꯥꯎꯔꯤ꯫ ꯌꯥꯎꯔꯤꯕ ꯔꯨꯜꯁꯤꯡ ꯑꯗꯨꯒꯤ ꯃꯃꯥꯡꯗ ꯂꯩꯉꯥꯛꯀꯤ ꯗꯤꯄꯥꯔꯠꯃꯦꯟꯠꯁꯤꯡꯒꯤ ꯑꯦꯗꯚꯔꯇꯥꯏꯖꯁꯤꯡ ꯑꯣꯜ ꯏꯟꯗꯤꯌꯥ ꯔꯦꯗꯤꯑꯣ ꯏꯝꯐꯥꯜꯅ ꯗꯥꯏꯔꯦꯛ ꯑꯣꯏꯅ ꯆꯠꯄ ꯌꯥꯎꯔꯦ꯫ ꯃꯁꯤꯅ ꯑꯦꯖꯦꯟꯁꯤ ꯑꯁꯤꯗ ꯑꯁꯨꯛꯀꯤ ꯃꯇꯤꯛ ꯏꯀꯥꯏꯕ ꯄꯤꯔꯦ꯫ ꯂꯩꯉꯥꯛꯀꯤ ꯂꯩꯔꯤꯕ ꯗꯤꯄꯥꯔꯠꯃꯦꯟꯠꯁꯤꯡꯅ ꯑꯣꯜ ꯏꯟꯗꯤꯌꯥ ꯔꯦꯗꯤꯑꯣ ꯏꯝꯐꯥꯜꯗ ꯑꯦꯗꯚꯔꯇꯥꯏꯖ ꯇꯧꯅꯤꯡꯕ ꯊꯣꯛꯂꯕꯗꯤ ꯑꯦꯖꯦꯟꯁꯤꯒ ꯇꯥꯟꯅꯕꯤꯌꯨ꯫ ꯃꯗꯨ ꯅꯠꯇꯅ ꯔꯨꯜꯁꯀꯤ ꯋꯥꯡꯃꯗ ꯊꯕꯛ ꯇꯧꯕ ꯊꯣꯛꯂꯕꯗꯤ ꯗꯤꯄꯥꯔꯠꯃꯦꯟꯠꯁꯤꯡꯒꯤ ꯃꯊꯛꯇ ꯏꯟꯀ꯭ꯋꯥꯏꯔꯤ ꯆꯠꯊꯗꯨꯅ ꯑꯦꯛꯁꯟ ꯂꯧꯈꯠꯄ ꯍꯧꯔꯒꯅꯤ ꯍꯥꯏꯅ ꯃꯍꯥꯛꯅ ꯃꯈꯥ ꯇꯥꯅ ꯆꯦꯛꯁꯤꯟ ꯋꯥꯐꯝ ꯊꯝꯂꯛꯂꯤ꯫